ꯉꯁꯤꯁꯨ ꯃꯍꯧꯁꯥꯒꯨꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯏꯁꯧ ꯂꯥꯡꯒꯟꯕꯤ ꯃꯧ꯫ ꯋꯥꯔꯤ ꯑꯁꯤꯕꯨ ꯊꯥꯕꯤꯔꯛꯄꯅ ꯅꯨꯡꯁꯤ ꯍꯥꯎꯕꯤꯖꯝ꯫ ꯊꯥꯏꯅ ꯃꯃꯥꯡꯉꯩ ꯃꯇꯝ ꯑꯃꯗ, ꯈꯨꯜ ꯑꯃꯗ ꯂꯩꯅꯝꯕꯤ ꯀꯧꯕꯤ ꯏꯁꯧ ꯌꯥꯝꯅ ꯂꯥꯡꯒꯟꯕꯤ ꯃꯧ ꯑꯃ ꯂꯩꯔꯝꯃꯤ꯫ ꯃꯍꯥꯛꯀꯤ ꯏꯁꯧꯗ ꯏꯃꯨꯡ ꯑꯗꯨꯗ ꯂꯩꯔꯤꯕ ꯃꯤꯄꯨꯝ ꯈꯨꯗꯤꯡꯃꯛ ꯃꯅꯥ ꯃꯦꯜꯂꯒ ꯈꯥꯡꯕ ꯍꯥꯏꯕꯗꯨ ꯑꯣꯏꯔꯝꯃꯤ꯫ ꯅꯣꯡꯃꯒꯤ ꯅꯨꯃꯤꯠꯇꯁꯨ ꯂꯩꯅꯝꯕꯤꯅ ꯏꯁꯧ ꯀꯟꯅ ꯂꯥꯡꯕꯗꯨ ꯇꯥꯕꯗ ꯃꯅꯦꯝ ꯏꯕꯦꯝꯃ ꯁꯤꯖꯗꯨ ꯇꯥꯕ ꯋꯥꯗꯨꯅ, "ꯀꯔꯤ ꯃꯧꯅꯣꯅꯦ ꯑꯁꯤꯕꯣ? ꯅꯣꯡ ꯍꯦꯛ ꯉꯥꯟꯕꯗꯒꯤ ꯅꯨꯃꯤꯠ ꯑꯃ ꯇꯥꯕ ꯐꯥꯎꯕꯁꯤꯕꯨ ꯏꯁꯧꯗ ꯂꯥꯡꯗꯅ ꯂꯩꯕꯁꯤꯕꯣ? ꯑꯁꯨꯝ ꯇꯧꯔꯕꯗꯤꯅꯦ, ꯂꯥꯏ ꯇꯤꯟꯒ ꯑꯃꯠꯇ ꯈꯥꯡꯕ ꯉꯝꯗ ꯂꯣꯏꯅ ꯆꯦꯟꯈꯤꯕ ꯇꯥꯔꯦꯅꯦ꯫" ꯃꯅꯦꯝꯅ ꯉꯥꯡꯂꯤꯕꯗꯣ ꯂꯩꯅꯝꯕꯤꯁꯨ ꯇꯥꯔꯝꯃꯤ꯫ ꯑꯗꯨꯅ ꯁꯥꯎꯅ ꯃꯅꯦꯝꯗ ꯑꯣꯟꯁꯤꯜꯂꯒ, "ꯏꯃꯥ, ꯅꯃꯧꯅ ꯏꯁꯧ ꯂꯥꯡꯂꯤꯕꯁꯤꯕꯨ ꯅꯨꯡꯉꯥꯏꯕꯣꯏ ꯅꯤꯡꯂꯤꯕ꯭ꯔꯣ? ꯑꯩꯁꯨꯅꯦ, ꯋꯥꯈ꯭ꯔꯕꯖꯥꯠꯅꯤ꯫" "ꯑꯗꯨꯗꯤ ꯀꯔꯤꯒꯤꯅꯣ ꯋꯥꯏ ꯈꯪꯅ ꯈꯪꯅ ꯏꯁꯧ ꯂꯥꯡꯂꯤꯕꯗꯤ?" ꯂꯩꯅꯝꯕꯤ ꯃꯅꯦꯝꯒꯤ ꯋꯥ ꯑꯗꯨ ꯇꯥꯕꯗ ꯃꯈꯨꯠꯅ ꯃꯔꯥꯏꯕꯛꯇ ꯄꯣꯞ ꯂꯥꯎꯅ ꯊꯥꯖꯤꯟꯖꯩ꯫ ꯑꯗꯨꯒ ꯃꯆꯤꯟꯗꯁꯨ ꯁꯥꯎꯅ ꯁꯣꯜꯂꯤ, "ꯑꯩꯒꯤ ꯂꯥꯏꯕꯛꯁꯤꯗꯤꯕꯀꯣ, ꯄꯦꯜꯂꯕꯅꯤ!" "ꯀꯩꯅꯣꯅꯦ ꯅꯪꯕꯣ? ꯅꯇꯣꯝꯇ ꯑꯃꯨꯛ ꯅꯔꯥꯏꯕꯛꯇ ꯊꯥꯖꯤꯟꯖꯗꯅ ꯇꯧꯔꯤꯕ ꯑꯗꯨꯕꯣ?" "ꯑꯣ, ꯏꯕꯦꯝꯃ, ꯏꯃꯥ ꯈꯪꯂꯦ, ꯏꯃꯥ ꯈꯪꯂꯦ꯫ ꯅꯪꯅ ꯉꯁꯥꯏꯗꯒꯤ ꯇꯧꯔꯤꯕ ꯏꯔꯥꯡ ꯁꯥꯍꯨꯝ ꯃꯌꯥꯝꯁꯤꯗꯤ ꯂꯝ ꯇꯨ ꯈꯔ ꯅꯇꯣꯝꯇ ꯇꯧꯕꯒꯤ ꯂꯣꯏꯁꯤꯟꯕꯒꯤ ꯅꯠꯇ꯭ꯔꯣ? ꯑꯁꯤꯈꯛ ꯇꯧꯕꯁꯤꯗ ꯃꯁꯤꯗ ꯂꯣꯏꯔꯦꯅꯦ꯫ ꯀꯅꯥꯒꯤ ꯆꯤꯡ ꯐꯨꯛꯄꯗꯧꯅ ꯋꯥꯕꯒ ꯁꯥꯔꯗꯅ꯫" ꯑꯁꯤ ꯍꯥꯏꯗꯨꯅ ꯁꯤꯖ ꯃꯃꯧꯅ ꯊꯕꯛ ꯈꯤꯇꯪ ꯁꯨꯕꯗ ꯏꯁꯧ ꯏꯔꯥꯡꯅ ꯍꯦꯟꯕ ꯑꯗꯨꯗ ꯌꯦꯡꯅꯤꯡꯗꯦ ꯃꯤꯠꯁꯦ ꯅꯥꯔꯦ ꯍꯥꯏꯅ ꯆꯩꯁꯤꯜꯂꯝꯃꯤ꯫ ꯂꯩꯅꯝꯕꯤꯁꯨ ꯃꯅꯦꯝꯅ ꯆꯩꯔꯛꯂꯦ ꯍꯥꯏꯗꯨꯅ ꯇꯨꯛꯊꯗꯨꯅ ꯂꯩꯔꯝꯗꯦ꯫ ꯃꯗꯨꯒꯤ ꯃꯍꯨꯠꯇ ꯍꯦꯟꯅ ꯁꯥꯎꯖꯤꯟꯗꯨꯅ, "ꯍꯔꯦꯗ ꯍꯔꯦ! ꯑꯩꯁꯤꯕꯨ ꯅꯈꯣꯏ ꯃꯌꯥꯝꯒꯤ ꯊꯕꯛ ꯁꯨꯅꯕ ꯂꯥꯛꯄ ꯃꯤꯅꯥꯏꯒ ꯆꯞ ꯃꯥꯟꯅꯔꯦꯅꯦ꯫ ꯃꯥꯒꯤ ꯃꯥꯒꯤ ꯊꯕꯛꯇꯤ ꯃꯁꯥ ꯃꯁꯥꯅ ꯈꯔ ꯇꯧꯅꯔꯗꯤꯅꯦ ꯐꯒꯗꯕ꯫ ꯏꯕꯦꯝꯃ, ꯃꯤꯅꯥꯏ ꯍꯥꯏꯁꯤꯗꯤ ꯁꯦꯜ ꯄꯤꯔꯒ ꯅꯦꯛꯂꯒ ꯑꯁꯤ ꯁꯨ, ꯑꯁꯤ ꯇꯧ ꯍꯥꯏꯕꯗꯨꯈꯛ ꯀꯧꯕꯅꯤꯀꯣ꯫ ꯅꯪꯅ ꯇꯧꯅꯤꯡꯕ ꯈꯔ ꯇꯧꯔꯒ ꯉꯝꯗꯕ ꯑꯗꯨꯅ ꯀꯣꯛ ꯇꯣꯛꯂꯣ ꯌꯥꯔꯦꯀꯣ꯫" "ꯐꯔꯦꯅꯦ, ꯑꯗꯨꯕꯨ ꯑꯣꯏꯔꯕꯗꯤ ꯆꯥꯛ ꯏꯁꯤꯡꯒ ꯑꯃꯠꯇ ꯊꯣꯡꯂꯔꯣꯏ꯫ ꯑꯩꯗꯤ ꯆꯔꯥꯁꯨ ꯋꯥꯟꯁꯤꯜꯂꯕꯅꯤꯅ ꯃꯅꯤꯡ ꯃꯃꯥꯡꯗ ꯂꯩꯀꯥꯏꯗꯨꯝ ꯀꯣꯏꯊꯣꯛꯂꯨꯒꯦ꯫" ꯑꯁꯤ ꯍꯥꯏꯗꯨꯅ ꯂꯩꯅꯝꯕꯤ ꯐꯦꯠ ꯍꯥꯏꯗꯣꯛꯂꯒ ꯂꯩꯀꯥꯏ ꯀꯣꯏꯕꯅꯤ ꯍꯥꯏꯅ ꯆꯠꯈꯤꯔꯝꯃꯤ꯫ ꯁꯤꯖ ꯃꯃꯧ ꯁꯨꯅꯤꯡꯗꯕꯤ ꯑꯗꯨꯒꯤ ꯃꯒꯨꯟ ꯈꯪꯕꯅ, "ꯊꯕꯛꯇꯤ ꯁꯨꯅꯤꯡꯗꯅ ꯂꯩꯀꯥꯏ ꯀꯣꯏꯅꯤꯡꯂꯒ ꯈꯠꯅꯕꯒ ꯍꯧꯔꯗꯅ꯫" ꯁꯤꯖꯅ ꯃꯨꯔꯨꯝ ꯃꯨꯔꯨꯝ ꯁꯣꯜꯂꯤꯕꯗꯨ ꯃꯆꯥꯅꯨꯄꯤ ꯃꯦꯝꯇꯣꯟꯅ ꯏꯃꯨꯡꯗꯒꯤ ꯊꯣꯛꯂꯛꯄꯒ ꯃꯄꯥ ꯆꯥꯅꯔꯝꯃꯤ꯫ "ꯀꯅꯥꯅꯣ ꯏꯃꯥ ꯁꯨꯅꯤꯡꯗꯗꯨꯅ ꯈꯠꯅꯕ ꯍꯧꯋꯦ ꯍꯥꯏꯔꯤꯕꯣ?" "ꯀꯅꯥ ꯑꯣꯏꯅꯤꯒꯦ? ꯅꯅꯝꯃꯅꯤꯗꯅ꯫" "ꯏ, ꯑꯗꯨ ꯍꯥꯏꯔꯒ ꯏꯅꯝꯃꯗꯣ, ꯃꯥꯅ ꯆꯔꯥ ꯋꯥꯜꯂꯝꯕ ꯀꯣꯟꯗꯣ ꯅꯝꯁꯤꯜꯂꯒ ꯊꯝꯂꯝꯕꯅꯤꯅꯦ꯫" "ꯃꯗꯨꯒꯤ ꯁꯨꯅꯤꯡꯗꯕꯤꯗꯣ, ꯁꯨꯗꯤ ꯁꯨꯅꯤꯡꯗꯅ ꯈꯠꯅꯕ ꯍꯧꯔꯝꯂꯒꯅꯦ, ꯂꯩꯀꯥꯏ ꯀꯣꯏꯕ ꯆꯠꯈ꯭ꯔꯕꯅꯤ꯫" "ꯑꯩꯈꯣꯏ ꯇꯥꯇꯣꯟꯁꯤꯕꯨ ꯀꯔꯤ ꯋꯥꯈꯜꯗ ꯑꯁꯨꯛ ꯁꯨꯅꯤꯡꯗꯕꯤ ꯑꯁꯤꯕꯨ ꯏꯅꯝꯃ ꯑꯣꯏꯅ ꯄꯨꯔꯛꯂꯤꯕꯅꯣ?" "ꯏꯕꯦꯝꯃ, ꯃꯥꯒꯤ ꯋꯥꯔꯤ ꯁꯥꯒꯨꯝꯁꯤ꯫ ꯑꯩꯅꯦ, ꯃꯤꯍꯨꯜ ꯀꯥꯡꯕꯗꯅꯦ, ꯂꯋꯥꯏꯁꯦ ꯃꯩꯕꯥ ꯆꯤꯡꯉꯤ꯫" ꯑꯁꯤ ꯍꯥꯏꯗꯨꯅ ꯁꯤꯖ ꯁꯥꯎꯅ ꯏꯃꯨꯡꯗ ꯆꯪꯈꯤꯔꯝꯃꯤ꯫ ꯑꯁꯣꯝꯗꯅ ꯂꯩꯅꯝꯕꯤꯗꯣ ꯍꯨꯏ ꯈꯣꯡꯂꯒ ꯃꯥꯒ ꯁꯨꯅꯤꯡꯗꯕ ꯃꯄꯥ ꯆꯥꯅꯕꯤ ꯈꯨꯜ ꯑꯗꯨꯒꯤ ꯃꯆꯤꯟ ꯈ꯭ꯋꯥꯏꯗꯒꯤ ꯀꯟꯕꯤ ꯑꯌꯤꯡꯕꯤ ꯍꯣꯏꯒꯤꯗ ꯂꯥꯛꯂꯝꯃꯤ꯫ ꯃꯇꯝꯗꯨꯗ ꯑꯌꯤꯡꯕꯤ ꯑꯗꯨꯁꯨ ꯃꯅꯦꯝꯒ ꯂꯥꯎꯅꯗꯨꯅ ꯂꯩꯔꯝꯃꯤ꯫ "ꯏꯃꯥꯅ ꯅꯨꯡꯇꯤ ꯅꯨꯃꯤꯠ ꯈꯨꯗꯤꯡꯒꯤ ꯈꯠꯅꯕ ꯑꯁꯨꯛ ꯍꯧꯔꯤꯕ ꯑꯁꯤꯕꯨ ꯀꯔꯤꯒꯤꯅꯣ? ꯅꯃꯧꯅ ꯏꯃꯥꯗ ꯀꯔꯤ ꯑꯀꯥꯏꯕ ꯇꯧꯈ꯭ꯔꯕꯒꯦ? ꯏꯃꯥꯅ ꯅꯃꯧꯗ ꯑꯁꯨꯛ ꯇꯥꯊꯤꯔꯤꯕ ꯑꯁꯤꯕꯣ?" "ꯏꯕꯦꯝꯃ, ꯅꯃꯤꯡꯅ ꯃꯁꯤꯗꯩꯁꯤꯗ ꯑꯌꯤꯡꯕꯤ ꯀꯥꯏꯅ꯫ ꯅꯆꯤꯟꯅ ꯀꯕꯣꯛ ꯄꯣꯛꯂꯤꯕ꯫ ꯏꯕꯦꯝꯃ, ꯑꯩꯅꯦ ꯅꯪꯗꯧꯅ ꯊꯕꯛ ꯂꯩꯇꯕ ꯃꯤꯔꯦꯝ ꯅꯠꯇꯦ꯫ ꯅꯪꯒꯤ ꯈꯣꯡꯊꯥꯡ ꯈꯨꯗꯤꯡ ꯌꯦꯡꯁꯤꯟꯕ ꯉꯝꯄꯣꯟꯇꯦ꯫ ꯍꯥꯍꯥꯌꯣ! ꯏꯃꯥꯒꯤ ꯆꯤꯟꯁꯤꯗꯤ ꯑꯁꯦꯡꯕꯇ ꯍꯥꯏꯕꯅꯤꯅꯅꯦ꯫ ꯀꯔꯤꯒꯨꯝꯕ ꯑꯣꯏꯗꯕ ꯉꯥꯡꯕꯒ ꯆꯤꯜꯂꯩꯁꯦ ꯄꯠꯅꯔꯕꯗꯤꯅꯦ, ꯏꯃꯥ ꯍꯣꯏꯒꯤ ꯆꯤꯜꯂꯩꯁꯤꯗꯤ ꯄꯨꯡꯄꯠꯄꯨ ꯄꯠꯀꯅꯤ꯫" "ꯀꯔꯤ? ꯑꯩꯒꯤ ꯆꯤꯜꯂꯩꯁꯤ ꯄꯠꯀꯅꯤ ꯀꯥꯏꯅ? ꯑꯩꯒꯤ ꯆꯤꯜꯂꯩꯁꯤ ꯄꯠꯇ꯭ꯔꯤꯉꯩꯗꯅꯦ, ꯅꯪꯒꯤ ꯅꯆꯤꯟꯗꯣ ꯍꯥꯟꯅ ꯊꯨꯒꯥꯏꯔꯒꯦ ꯍꯩ!" ꯑꯁꯤ ꯍꯥꯏꯗꯨꯅ ꯑꯌꯤꯡꯕꯤꯒꯤ ꯃꯅꯦꯝꯗꯣ ꯁꯥꯎꯅ ꯃꯃꯧ ꯅꯨꯄꯤꯒꯤ ꯃꯆꯤꯟꯗꯣ ꯊꯨꯒꯥꯏꯔꯒꯦ ꯍꯥꯏꯕꯒꯤ ꯃꯇꯥꯒꯨꯝ ꯆꯦꯟꯁꯤꯜꯂꯛꯂꯝꯃꯤ꯫ ꯑꯌꯤꯡꯕꯤꯁꯨ ꯃꯅꯦꯝꯅꯦ ꯍꯥꯏꯕꯒꯤ ꯍꯟꯕꯤꯕ ꯅꯠꯇꯦ, ꯃꯐꯤ ꯁꯦꯝꯗꯨꯅ, "ꯏꯃꯥꯅ ꯑꯩꯒꯤ ꯆꯤꯟꯁꯦ ꯊꯨꯒꯥꯏꯔꯒ ꯑꯩꯗꯤ ꯖꯒꯣꯏ ꯁꯥꯗꯅ ꯂꯩꯔꯅꯦꯕ꯫ ꯂꯥꯎ, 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 ꯏꯃꯥꯒꯤ ꯅꯈ꯭ꯌꯥꯠꯇꯨꯗꯨꯅꯦ ꯁꯦꯠꯀꯦ ꯈꯪꯅꯦꯕ꯫" "ꯀꯔꯤ? ꯑꯩꯒꯤ ꯈꯌꯥꯠꯁꯦ ꯁꯦꯠꯀꯦ ꯀꯥꯏꯅ? ꯅꯪꯅ ꯉꯝꯂꯒ ꯑꯩꯒꯤ ꯈꯌꯥꯠꯁꯦ ꯁꯦꯠꯂꯣ꯫ ꯑꯩꯅ ꯑꯩꯅ ꯉꯝꯂꯒ ꯅꯪꯒꯤ ꯅꯆꯤꯟꯗꯣ ꯊꯨꯒꯥꯏꯒꯦ꯫" ꯑꯁꯤ ꯍꯥꯏꯗꯨꯅ ꯃꯅꯤ ꯃꯃꯧ ꯑꯗꯣ ꯃꯁꯝ ꯇꯥꯞ ꯇꯥꯞ ꯄꯥꯏꯗꯨꯅ ꯐꯣꯏꯅꯕ ꯍꯧꯔꯛꯂꯝꯃꯤ꯫ ꯃꯇꯥꯡꯗꯨ ꯆꯥꯅ ꯂꯩꯅꯝꯕꯤꯗꯨ ꯑꯌꯤꯡꯕꯤ ꯍꯣꯏꯗ ꯆꯪꯁꯤꯟꯕꯗ ꯃꯅꯤ ꯃꯃꯧꯒꯤ ꯃꯇꯧꯗꯨ ꯎꯕꯗ, "ꯀꯩꯅꯣ ꯇꯧꯔꯝꯂꯤꯕ ꯃꯇꯧꯁꯤꯅ? ꯃꯤꯅ ꯎꯔꯒ ꯀꯨꯝꯍꯩ ꯑꯣꯏꯅ ꯌꯦꯡꯕ ꯇꯥꯔꯦ꯫" ꯑꯁꯤ ꯍꯥꯏꯗꯨꯅ ꯂꯩꯅꯝꯕꯤ ꯃꯅꯤ ꯃꯃꯧꯅ ꯃꯁꯝ ꯐꯣꯏꯅꯔꯤꯕ ꯑꯗꯨꯒꯤ ꯃꯅꯥꯛꯇ ꯄ꯭ꯔꯞ ꯄ꯭ꯔꯞ ꯆꯦꯟꯁꯤꯜꯂꯒ, "ꯑꯌꯤꯡꯕꯤ, ꯀꯩꯅꯣ ꯅꯪ ꯇꯧꯔꯤꯗꯨꯕꯣ? ꯑꯍꯜ ꯑꯁꯤꯒ ꯆꯞ ꯃꯥꯟꯅꯅ ꯇꯧꯔꯤꯁꯤꯕꯣ? ꯁꯦ, ꯑꯃꯨꯛꯇ ꯊꯥꯗꯣꯛꯎꯁꯦ꯫" "ꯂꯩꯅꯝꯕꯤ, ꯅꯪ ꯆꯪꯁꯤꯜꯂꯛꯀꯅꯨ꯫ ꯑꯩ ꯉꯁꯤꯗꯤꯅꯦ ꯃꯁꯤꯒꯤ ꯍꯅꯨꯕꯤ ꯑꯁꯦ ꯑꯃꯨꯛꯇ ꯐꯨꯊꯒꯦ꯫ ꯏꯅꯦ, ꯏꯅꯦꯁꯨ ꯇꯣꯛꯂꯣ꯫ ꯅꯃꯧ ꯑꯁꯤꯒ ꯆꯞ ꯃꯥꯟꯅꯅ꯫ ꯁꯦ, ꯊꯥꯗꯣꯛꯑꯣꯁꯦ꯫" "ꯏꯕꯦꯝꯃ, ꯃꯅꯦꯝ ꯑꯩꯕꯨ ꯐꯨꯒꯦ ꯍꯥꯏꯔꯤꯕ ꯃꯁꯤꯒꯤ ꯃꯧꯁꯦ ꯉꯁꯤꯗꯤ ꯋꯥꯔꯛꯀꯦ, ꯍꯟꯗꯣꯛꯎ꯫" ꯑꯁꯤ ꯍꯥꯏꯗꯨꯅ ꯃꯅꯤ ꯃꯃꯧꯅ ꯂꯩꯅꯝꯕꯤꯗꯨ ꯂꯥꯛꯇꯅ ꯏꯟꯊꯣꯛꯂꯝꯃꯤ꯫ ꯂꯩꯅꯝꯕꯤꯁꯨ ꯃꯅꯤ ꯃꯃꯧꯅ ꯑꯗꯨꯝꯅ ꯏꯟꯊꯣꯔꯛꯄ ꯑꯗꯨꯗ ꯁꯥꯎꯔꯤ ꯁꯥꯎꯔꯤ, "ꯃꯣꯏꯒꯤ ꯐꯅꯕ ꯍꯥꯏꯕꯤꯔꯒ ꯑꯩꯉꯣꯟꯗ ꯑꯣꯏꯅ ꯑꯣꯟꯁꯤꯜꯂꯒ ꯁꯥꯎꯕ ꯁꯥꯎꯖꯤꯜꯂꯛꯏꯅꯦ꯫ ꯅꯣꯏꯅꯅꯤ ꯅꯃꯧ ꯑꯉꯝ ꯑꯉꯝꯕꯅꯦ ꯁꯦꯠ ꯁꯦꯠꯇꯅ ꯆꯥꯟꯅꯍꯧꯔꯣ꯫" ꯃꯗꯨ ꯍꯥꯏꯗꯨꯅ ꯂꯩꯅꯝꯕꯤ ꯁꯥꯎꯔꯤ ꯁꯥꯎꯔꯤ ꯊꯣꯛꯈꯤꯔꯝꯃꯤ꯫ ꯂꯩꯅꯝꯕꯤ ꯆꯥꯟꯅꯖꯕꯤ ꯃꯇꯥꯒ ꯉꯥꯏꯍꯥꯛ ꯃꯤꯋꯥ ꯉꯥꯡꯅꯒꯦ ꯍꯥꯏꯅ ꯂꯥꯛꯆꯕꯅꯤ꯫ ꯑꯗꯨꯕꯨ ꯑꯣꯏꯔꯝꯂꯤꯕ ꯃꯇꯧ ꯑꯗꯨꯗ ꯎꯄꯥꯏ ꯂꯩꯇ ꯇꯜꯂꯤ ꯇꯜꯂꯤ ꯃꯌꯨꯝꯗ ꯍꯟꯖꯤꯜꯂꯛꯂꯝꯃꯤ꯫ ꯃꯇꯝꯗꯨꯗ ꯃꯅꯦꯝ ꯏꯕꯦꯝꯃꯁꯨ ꯃꯃꯧ ꯅꯨꯄꯤꯅ ꯏꯁꯨꯛ ꯁꯨꯛꯊꯅ ꯆꯪꯂꯛꯄ ꯑꯗꯨꯗ, "ꯀꯩꯗꯧꯔꯦ? ꯃꯤꯋꯥ ꯉꯥꯡꯅꯅꯤ ꯍꯥꯏꯅ ꯊꯣꯛꯈ꯭ꯔꯒ ꯏꯁꯨꯛ ꯁꯨꯛꯊꯅ ꯍꯟꯖꯤꯜꯂꯛꯂꯤꯁꯤꯕꯣ? ꯃꯤꯋꯥ ꯉꯥꯡꯅꯕ ꯌꯥꯔꯣꯏ ꯀꯥꯏꯅ ꯊꯤꯡꯂꯛꯄ ꯌꯥꯎꯕ꯭ꯔꯣ?" "ꯏꯃꯥꯅ ꯑꯩꯅ ꯇꯧꯕꯗ ꯑꯁꯨꯛ ꯄꯥꯟꯅꯕꯤꯔꯤꯕ ꯑꯁꯤꯕꯨ ꯏꯃꯥꯕꯨ ꯊꯕꯛ ꯑꯃꯠꯇ ꯂꯩꯇ꯭ꯔꯕꯣ?" "ꯏꯕꯦꯝꯃ, ꯑꯩꯈꯣꯏꯅꯦ ꯊꯕꯛ ꯌꯥꯝꯅ ꯂꯩꯈ꯭ꯔꯕ ꯖꯥꯠꯅꯤ꯫ ꯅꯪ ꯄꯥꯟꯅꯕꯒꯤ ꯃꯇꯝꯒ ꯂꯩꯖꯗꯦꯀꯣ꯫" "ꯂꯩꯇꯕꯅꯔꯣ ꯍꯧꯖꯤꯛꯇ ꯑꯩꯅ ꯍꯟꯖꯤꯜꯂꯛꯄꯒ ꯍꯨꯏꯗꯧꯅ ꯆꯤꯛꯂꯛꯏꯗꯣ?" "ꯏꯕꯦꯝꯃ, ꯅꯪ ꯁꯤꯕꯨ ꯑꯐꯕꯒꯗꯨꯕꯨ ꯈꯟꯕ ꯍꯩꯇ꯭ꯔꯕ꯭ꯔꯣ? ꯈꯤꯇꯁꯨ ꯐꯅ ꯈꯜꯂꯨ ꯀꯩꯗꯧꯒꯦ? ꯏꯃꯥꯅꯗꯤ ꯅꯃꯧ ꯑꯩꯉꯣꯟꯗ ꯅꯨꯡꯁꯤꯕ ꯃꯤꯠꯌꯦꯡꯅ ꯑꯃꯨꯛꯇꯗꯤ ꯌꯦꯡꯕ ꯀꯩꯗꯧꯒꯦ?" ꯑꯁꯤ ꯍꯥꯏꯗꯨꯅ ꯃꯅꯤ ꯃꯃꯧꯗꯨ ꯑꯋꯥꯏ ꯑꯈꯨꯝ ꯇꯧꯅꯕ ꯍꯧꯔꯛꯂꯝꯃꯤ꯫ ꯃꯇꯝꯗꯨꯗ ꯂꯩꯅꯝꯕꯤꯒꯤ ꯅꯨꯄꯥ ꯊꯅꯤꯜꯁꯨ ꯊꯕꯛ ꯆꯠꯅꯕꯅꯤ ꯍꯥꯏꯅ ꯃꯐꯤ ꯂꯣꯏꯁꯤꯜꯂꯒ ꯏꯃꯨꯡꯗꯒꯤ ꯊꯣꯛꯂꯛꯂꯝꯃꯤ꯫ ꯃꯥꯅ ꯊꯣꯛꯂꯛꯄꯗ ꯃꯥꯒꯤ ꯂꯣꯏꯅꯕꯤꯒ ꯃꯃꯥꯒ ꯂꯥꯎꯅꯗꯨꯅ ꯂꯩꯔꯝꯕ ꯑꯗꯨꯗ, "ꯑꯃꯨꯛ ꯍꯧꯔꯕ꯭ꯔꯥ? ꯅꯣꯡꯃꯇ ꯊꯕꯛ ꯏꯪꯈꯥꯡ ꯆꯠꯊꯣꯛꯄꯁꯦ ꯏꯪꯅ ꯆꯤꯛꯅ ꯆꯠꯀꯦꯁꯤ ꯉꯝꯗ꯭ꯔꯕꯅꯦ꯫ "ꯍꯣ, ꯅꯣꯏꯒꯤ ꯅꯃꯥꯁꯤꯅ ꯑꯩꯕꯨ ꯎꯕ ꯈꯨꯗꯤꯡ ꯍꯨꯏꯗꯧꯅ ꯆꯤꯛꯇꯧꯒꯤꯗ ꯇꯧꯋꯦ꯫ ꯑꯁꯤꯗꯕꯨ ꯀꯃꯥꯏꯅ ꯏꯪꯅ ꯂꯩꯕ ꯉꯝꯗꯧꯔꯤꯕꯅꯣ? ꯍꯩ, ꯅꯆꯤꯟ ꯅꯌꯥ ꯀꯦꯟꯗꯧꯕ ꯋꯥꯗꯣ ꯌꯥꯝꯅ ꯍꯥꯏꯒꯅꯨꯀꯣ꯫ ꯏꯕꯨꯡꯉꯣ, ꯅꯪꯒꯤ ꯅꯨꯄꯤꯁꯦ ꯀꯥ ꯈꯔ ꯍꯦꯜꯂꯦ꯫ ꯃꯁꯦ ꯋꯥꯔꯛꯍꯧꯗ꯭ꯔꯕꯗꯤꯅꯦ, ꯃꯤꯃꯥꯡ ꯊꯣꯛꯄ ꯁꯣꯏꯔꯣꯏꯀꯣ꯫" "ꯏꯁ, ꯀꯔꯤ? ꯑꯩꯕꯨ ꯀꯥ ꯍꯦꯜꯂꯤ ꯀꯥꯏꯅ? ꯏꯃꯥ ꯍꯣꯏꯗꯤ ꯆꯠꯅ ꯂꯣꯟꯆꯠ ꯅꯤꯇꯤ ꯀꯥꯏꯗꯅ ꯆꯠꯄꯤꯅꯤꯀꯣ, ꯌꯥꯝꯅ ꯁꯦꯡꯖꯕꯤꯅꯤꯀꯣ꯫ ꯌꯦꯡꯉꯨꯅꯦ ꯃꯁꯦ, ꯀꯌꯥꯗ ꯃꯆꯣꯛ ꯃꯄꯥꯠ ꯅꯥꯏꯗ꯭ꯔꯤꯕꯅꯣ? ꯃꯃꯥ ꯃꯄꯥꯅ ꯋꯥꯔꯛꯇꯕꯤꯁꯤꯗꯤ꯫" ꯑꯁꯤ ꯍꯥꯏꯗꯨꯅ ꯃꯅꯤ ꯃꯃꯧꯗꯣ ꯍꯦꯟꯅ ꯀꯟꯅ ꯀꯟꯅ ꯂꯥꯎꯗꯨꯅ ꯑꯋꯥꯏ ꯑꯈꯨꯝ ꯇꯧꯅꯕ ꯍꯧꯔꯛꯂꯝꯃꯤ꯫ ꯊꯥꯅꯤꯜ ꯃꯃꯥꯒ ꯃꯇꯨꯒ ꯂꯥꯎꯅꯕ ꯑꯗꯨꯗ ꯁꯥꯎꯔꯞꯅ ꯈꯣꯟꯖꯦꯜꯗꯨ ꯀꯜꯂꯞꯅ, "ꯌꯥꯔꯦ ꯇꯣꯛꯑꯣ, ꯇꯥꯅꯤꯡꯗ꯭ꯔꯦ ꯑꯝꯇ꯫ ꯊꯕꯛ ꯆꯠꯊꯣꯛꯂꯝꯗꯥꯏꯁꯤꯗꯕ꯫ ꯃꯤꯒꯤ ꯃꯆꯥ ꯃꯋꯥꯅ ꯊꯕꯛ ꯏꯪꯈꯥꯡ ꯆꯠꯊꯣꯛꯂꯝꯗꯥꯏꯁꯤ ꯈꯣꯡꯂꯧ ꯄꯣꯠꯂꯧ ꯑꯣꯏꯗꯅꯕ ꯇꯥꯏꯕꯪ ꯁꯦꯝꯕ ꯃꯄꯨꯗ ꯊꯧꯅꯤꯌꯦ꯫ ꯑꯩꯈꯣꯏꯒꯤꯗꯤ ꯊꯕꯛ ꯆꯠꯊꯣꯛꯂꯝꯗꯥꯏ ꯈꯨꯗꯤꯡꯒꯤ ꯂꯥꯎꯅꯕꯒ ꯈꯣꯡꯅꯕꯒ꯫" ꯑꯁꯤ ꯍꯥꯏꯗꯨꯅ ꯊꯥꯅꯤꯜꯁꯨ ꯁꯥꯎꯅ ꯑꯗꯨꯃꯛ ꯊꯣꯛꯈꯤꯔꯝꯃꯤ꯫ ꯁꯤꯖ ꯃꯆꯥꯅꯨꯄꯥꯅ ꯁꯥꯎꯅ ꯊꯣꯛꯈꯤꯕ ꯑꯗꯨꯗ ꯃꯃꯧ ꯅꯨꯄꯤꯗ ꯑꯣꯟꯁꯤꯜꯂꯒ, "ꯏꯆꯥꯁꯦ ꯅꯣꯡꯃꯇ ꯏꯪꯅꯅꯦ ꯊꯕꯛ ꯏꯪꯈꯥꯡ ꯆꯠꯊꯣꯛꯄꯒ ꯐꯪꯖꯗ꯭ꯔꯕꯅꯦ, ꯃꯍꯥ ꯃꯁꯤꯒꯤ ꯇꯧꯉꯝꯕꯤ ꯑꯁꯦ ꯍꯦꯛ ꯂꯥꯛꯄꯗꯒꯤ꯫" "ꯏꯃꯥ, ꯑꯗꯨ ꯐꯥꯎꯕꯗꯤ ꯍꯥꯏꯅꯨ꯫ ꯅꯃꯧ ꯑꯩ ꯑꯣꯏꯕꯒꯤꯅꯦ ꯈꯥꯡꯗꯨꯅ ꯂꯩꯕꯅꯤ꯫ ꯅꯈꯣꯏꯒꯤ ꯅꯇꯧꯁꯤꯗ ꯀꯅꯥꯒꯨꯝꯕ ꯑꯃ ꯑꯣꯏꯔꯕꯗꯤꯅꯦ, ꯅꯍꯥꯟꯅ ꯃꯄꯥꯝ ꯌꯧꯈ꯭ꯔꯗꯕꯅꯤ꯫" "ꯏꯕꯦꯝꯃ, ꯈꯪꯂꯦ ꯌꯥꯔꯦ꯫ ꯅꯄꯥꯝ ꯆꯠꯅꯤꯡꯗꯅꯅꯦ ꯍꯥꯏꯖ ꯁꯥꯔꯤꯕꯗꯣ ꯂꯣꯏꯅ ꯈꯪꯕꯖꯥꯠꯅꯤ꯫" ꯑꯁꯤ ꯍꯥꯏꯗꯨꯅ ꯁꯤꯖꯗꯣ ꯃꯃꯧꯗ ꯁꯨꯛꯂꯞꯅ ꯌꯦꯡꯂꯝꯂꯒ ꯏꯃꯨꯡꯗ ꯑꯗꯨꯃꯛ ꯆꯪꯈꯤꯔꯝꯃꯤ꯫ ꯂꯩꯅꯝꯕꯤ ꯃꯅꯦꯝꯅ ꯃꯉꯣꯟꯗ ꯁꯥꯎꯅ ꯌꯦꯡꯂꯝꯕ ꯑꯗꯨ ꯈꯔ ꯍꯟꯊꯒꯗ꯭ꯔꯥ ꯍꯥꯏꯔꯒ, ꯑꯗꯨꯅ ꯑꯗꯨꯝ ꯍꯦꯟꯅ ꯊꯧꯁꯥꯗꯅ, "ꯈꯪꯂꯗꯤ ꯐꯔꯦ ꯀꯩꯅꯣ꯫ ꯀꯥꯟꯅꯗꯦ, ꯏꯃꯥꯅ ꯌꯥꯔꯤꯉꯩꯁꯤꯗ ꯏꯄꯥꯝꯗ ꯑꯗꯨꯝ ꯆꯠꯂꯨꯒꯦꯗ꯫" ꯍꯥꯏꯗꯨꯅ ꯂꯩꯅꯝꯕꯤꯗꯣ ꯃꯐꯤ ꯃꯔꯣꯜ ꯄ꯭ꯔꯞ ꯄ꯭ꯔꯞ ꯂꯣꯏꯁꯤꯜꯂꯒ ꯀꯔꯤ ꯀꯔꯤꯅꯣ ꯈꯔ ꯌꯣꯝꯁꯤꯜꯂꯒ ꯃꯄꯥꯝꯗ ꯄꯨꯈꯤꯔꯝꯃꯤ꯫ ꯃꯅꯝꯃꯅ ꯄꯣꯠꯌꯣꯝ ꯊꯥꯌꯣꯝ ꯇꯧꯗꯨꯅ ꯆꯠꯈꯤꯕꯗꯨ ꯎꯕꯗ ꯃꯦꯝꯇꯣꯟꯗꯨ ꯉꯛꯅ ꯃꯃꯥꯒꯤ ꯀꯥꯗ ꯆꯪꯉꯛꯇꯨꯅ, "ꯏꯃꯥ, ꯏꯅꯝꯃꯁꯤꯕꯨ ꯏꯃꯥꯗ ꯀꯥꯏ ꯆꯠꯅꯤ ꯍꯥꯏꯔꯝꯒꯦ? ꯀꯥꯏꯗ ꯑꯃꯨꯛ ꯆꯠꯈ꯭ꯔꯕꯖꯥꯠꯅꯣ? ꯑꯩꯉꯣꯟꯗꯗꯤ ꯀꯔꯤꯃꯠꯇ ꯍꯥꯏꯔꯝꯗꯦꯗ꯫" "ꯈꯪꯗꯦ, ꯄꯣꯠꯌꯣꯝ ꯊꯥꯌꯣꯝ ꯇꯧꯔꯒ ꯊꯣꯛꯈꯤꯕꯅꯦ꯫" "ꯑꯩ ꯈꯪꯂꯦ, ꯑꯩ ꯈꯪꯂꯦ꯫ ꯃꯄꯥꯝꯗ ꯀꯔꯤ ꯀꯔꯤꯅꯣ ꯊꯩꯕ ꯁꯣꯏꯗꯅ ꯆꯠꯂꯤ ꯑꯣꯏꯔꯝꯅꯤ꯫ ꯍꯥꯏꯁꯨ ꯍꯥꯏꯕꯅꯤ, ꯏꯅꯝꯃꯅ ꯇꯧꯔꯤꯁꯦ ꯍꯦꯟꯗꯤ ꯍꯦꯟꯃꯜꯂꯕꯅꯤ꯫ ꯇꯥꯇꯣꯟꯅ ꯑꯁꯨꯛ ꯋꯥꯅ ꯋꯥꯅ ꯁꯨꯔꯒ ꯃꯥꯅ ꯃꯄꯥꯝꯗ ꯍꯣꯟ ꯍꯣꯟꯗꯅ ꯊꯩꯕꯁꯤꯕꯨ ꯀꯔꯤ ꯋꯥꯈꯜꯅꯣ ꯈꯪꯗꯦꯃꯤ꯫ ꯏꯕꯦꯝꯃ, ꯁꯨꯗꯕ ꯃꯤꯅꯗꯤ ꯀꯗꯥꯏꯗꯒꯤ ꯑꯋꯥꯕ ꯈꯪꯅꯤ? ꯑꯗꯨꯅ ꯃꯥꯗꯤ ꯅꯕꯨꯡꯅ ꯁꯨꯔꯤ ꯅꯣꯝꯂꯤꯁꯦ ꯈꯣꯡꯆꯣꯡꯕꯤ ꯁꯥꯟꯅꯕ ꯑꯣꯏꯅ ꯈꯜꯂꯤꯕ ꯖꯥꯠꯅꯤ꯫ ꯀꯥꯟꯅꯔꯣꯏ, ꯀꯥꯟꯅꯔꯣꯏ꯫ ꯃꯥꯒꯤ ꯋꯥꯔꯤ ꯁꯥꯟꯅꯗꯅ ꯋꯥ ꯃꯥꯡꯅꯕꯅꯤ꯫ ꯑꯗꯨꯒꯤ ꯁꯔꯨꯛꯅꯦ, ꯆꯥꯛꯇꯨꯝ ꯂꯣꯏꯁꯤꯟꯅꯕ ꯇꯧꯔꯣ꯫" ꯃꯦꯝꯇꯣꯟ ꯃꯃꯥꯅ ꯉꯥꯡꯕ ꯌꯥꯕꯈꯩ ꯉꯥꯡꯂꯨꯔꯒ ꯆꯥꯛꯇꯣ ꯇꯥꯔꯛꯄ ꯑꯗꯨꯗ ꯄꯩꯔꯞꯅ, "ꯃꯤꯒꯤꯗꯤ ꯏꯃꯥꯟ ꯏꯃꯥꯟꯅꯕꯤꯁꯤꯡꯗꯤ ꯈꯨꯖꯤꯟ ꯆꯨꯈꯤꯅꯦꯅ ꯃꯃꯥ ꯃꯅꯝꯃꯅ ꯂꯣꯏꯅ ꯆꯥꯛ ꯏꯁꯤꯡ ꯇꯧꯏ꯫ ꯑꯗꯨꯒ ꯑꯩꯒꯤꯗꯤꯀꯣ, ꯑꯩꯉꯣꯟꯗ ꯑꯗꯨꯝ ꯍꯥꯏꯔꯛꯀꯅꯤꯕ꯫ ꯍꯣ, ꯅꯪꯅ ꯊꯣꯡꯕ ꯇꯜꯂꯒꯅꯦ, ꯅꯃꯥ ꯑꯩ ꯑꯣꯏꯅ ꯊꯣꯡꯉꯣ ꯍꯥꯏꯔꯤꯕ꯭ꯔꯣ? ꯍꯥ? ꯍꯥꯏꯔꯤꯕ꯭ꯔꯕ?" "ꯏꯃꯥ, ꯏꯃꯥꯅꯕꯨ ꯊꯣꯡꯕꯤꯒꯦ ꯍꯥꯏꯔꯕꯗꯤꯅꯦ, ꯅꯆꯥ ꯑꯩꯒꯤꯗꯤ ꯍꯔꯥꯎꯖꯕꯤꯅꯦ꯫" "ꯀꯔꯤ? ꯍꯔꯥꯎꯖꯕꯤꯅꯤ ꯀꯥꯏꯅ? ꯁꯣꯏꯔꯦꯀꯣ ꯅꯪ꯫ ꯅꯌꯥꯡꯂꯦꯟꯗꯨꯗ ꯁꯥꯟꯊꯔꯛꯀꯅꯤ꯫ ꯅꯪꯁꯨꯅꯦ, ꯅꯅꯝꯃ ꯁꯨꯅꯤꯡꯗꯕꯤ ꯀꯇꯟ ꯆꯨꯕꯤ ꯑꯁꯤ ꯂꯧꯗꯅ ꯁꯨꯅꯤꯡꯗꯕ ꯍꯧꯔꯦꯅꯦ ꯍꯥ?" "ꯏꯃꯥ, ꯑꯩꯕꯨ ꯏꯅꯝꯃꯒꯨꯝꯅꯗꯤ ꯆꯥꯡꯗꯝꯅꯕꯤꯔꯛꯀꯅꯨꯗ꯫ ꯑꯩꯗꯤ ꯃꯥꯒꯨꯝꯕꯤ ꯁꯨꯅꯤꯡꯗꯕꯤꯗꯤ ꯅꯠꯇꯦ꯫ ꯆꯥꯛ ꯊꯣꯡꯕꯕꯨ ꯀꯌꯥꯝ ꯋꯥꯏ ꯍꯥꯏꯒꯦ? ꯊꯣꯡꯕꯤꯒꯦ ꯀꯩꯅꯣ, ꯈꯨꯠ ꯀꯥꯞꯄꯤ ꯀꯥꯞꯄꯒꯨꯝ ꯂꯥꯏꯕꯁꯤꯕꯣ꯫" ꯑꯁꯤ ꯍꯥꯏꯗꯨꯅ ꯃꯦꯝꯇꯣꯟꯗꯣ ꯐꯦꯠ ꯍꯥꯏꯗꯣꯛꯂꯒ ꯆꯥꯛꯈꯨꯝꯗ ꯆꯥꯛ ꯊꯣꯡꯕꯅꯤ ꯍꯥꯏꯅ ꯆꯪꯈꯤꯔꯝꯃꯤ꯫ ꯁꯤꯖ ꯃꯆꯥꯅꯨꯄꯤꯅ ꯆꯥꯛꯈꯨꯝꯂꯣꯝꯗ ꯆꯪꯈꯤꯕꯒ ꯃꯁꯥꯗꯣ ꯁꯣꯔ ꯁꯥꯡꯅ ꯍꯣꯟꯗꯣꯛꯂꯒ, "ꯍꯥ, ꯏꯃꯧ ꯁꯨꯅꯤꯡꯗꯕꯤꯕꯨ ꯂꯥꯛꯅꯒꯗ꯭ꯔꯥ? ꯏꯆꯥ ꯁꯣꯅꯣꯔꯩ ꯑꯁꯤꯕꯨ ꯂꯥꯛꯅꯒꯗ꯭ꯔꯥ? ꯑꯩ ꯀꯣꯛꯁꯦ ꯄꯨꯕꯕꯨ ꯉꯝꯁꯤꯜꯂꯛꯇ꯭ꯔꯦ꯫ ꯀꯥꯟꯅꯗꯦ, ꯑꯋꯥꯡꯒꯤ ꯏꯆꯦ ꯇꯣꯝꯕꯤ ꯍꯣꯏꯗ ꯉꯥꯟꯊꯛ ꯈꯤꯇꯕꯨ ꯊꯛꯂꯨꯒꯦ꯫ ꯃꯣꯏꯒꯤ ꯃꯃꯧꯗꯣ ꯉꯥꯟꯊꯛ ꯁꯦꯝꯕ ꯌꯥꯝꯅ ꯍꯩꯕꯅꯤ꯫ ꯃꯣꯏꯒꯤ ꯃꯃꯧ ꯑꯗꯨꯒꯨꯝꯕꯗꯤꯅꯦ, ꯈꯨꯟ ꯂꯩꯀꯥꯏ ꯑꯁꯤꯗ ꯑꯃꯠꯇ ꯍꯦꯛ ꯌꯥꯎꯗꯦ꯫ ꯊꯕꯛ ꯏꯪꯈꯥꯡꯅ ꯐꯔꯤꯕ, ꯍꯧꯅ ꯂꯣꯟꯆꯠꯅ ꯈꯪꯂꯤꯕ꯫ ꯑꯩꯒꯤ ꯏꯃꯧ ꯑꯁꯤꯗꯤꯅꯦ, ꯍꯥꯏꯗꯅ ꯀꯥꯟꯅꯗ꯭ꯔꯦ꯫" ꯑꯁꯤ ꯍꯥꯏꯗꯨꯅ ꯁꯤꯖꯗꯣ ꯉꯥꯡ ꯉꯥꯡꯗꯅ ꯊꯪꯅꯕꯒꯤꯗ ꯉꯥꯟꯊꯛ ꯊꯛꯄꯅꯤ ꯍꯥꯏꯅ ꯆꯠꯈꯤꯔꯝꯃꯤ꯫ ꯑꯁꯣꯝꯗ ꯇꯣꯝꯕꯤꯁꯨ ꯃꯥꯡꯒꯣꯜꯗ ꯐꯝꯗꯨꯅ ꯃꯃꯧ ꯅꯨꯄꯤꯗ ꯊꯧꯗꯥꯕ ꯂꯦꯞꯂꯝꯗꯦ꯫ ꯃꯃꯧ ꯅꯨꯄꯤꯁꯨ ꯃꯅꯦꯝꯅ ꯍꯥꯏꯕꯗꯨꯃꯛ ꯑꯃꯠꯇ ꯆꯤꯠꯊꯗꯅ ꯇꯧꯖꯔꯝꯃꯤ꯫ ꯇꯥꯟꯖꯥꯗꯨ ꯆꯥꯅ ꯁꯤꯖꯗꯣ ꯇꯣꯝꯕꯤꯍꯣꯏꯒꯤ ꯃꯥꯡꯒꯣꯜꯗ ꯉꯝꯕꯣꯏ ꯉꯝꯗꯕꯣꯏ ꯀꯥꯈꯠꯂꯛꯂꯝꯃꯤ꯫ "ꯏꯍꯦ, ꯁꯤꯖ, ꯅꯪ ꯂꯥꯛꯂꯤꯕ꯭ꯔꯣ? ꯂꯥꯎ, ꯂꯥꯎ, ꯂꯥꯎ꯫ ꯉꯥꯊꯛꯁꯦ ꯅꯪꯁꯨ ꯈꯔ ꯆꯤꯡꯂꯣ ꯂꯥꯎ꯫" "ꯍꯣ ꯏꯆꯦ, ꯏꯆꯦ ꯍꯣꯏꯒꯤꯗꯤ ꯀꯌꯥꯗ ꯂꯥꯏꯕꯛ ꯐꯔꯤꯕꯅꯣ꯫ ꯅꯃꯧ ꯅꯨꯄꯤꯁꯨ ꯏꯆꯦꯅ ꯍꯥꯏꯕꯗ ꯀꯌꯥꯗ ꯏꯜꯂꯤꯕ꯫ ꯑꯩꯈꯣꯏꯒꯤꯗꯤꯅꯦ, ꯅꯣꯡ ꯉꯥꯟꯗ꯭ꯔꯤꯉꯩꯗ ꯈꯨꯅꯤꯡ ꯈꯨꯟꯃꯥꯡꯁꯦ ꯀꯣꯏꯕ ꯌꯥꯕ ꯀꯣꯏꯔꯨꯔꯒꯅꯦ, ꯃꯄꯥꯝꯗ ꯑꯃꯨꯛ ꯆꯠꯈ꯭ꯔꯦ꯫" ꯇꯣꯝꯕꯤ ꯁꯤꯖꯒꯤ ꯋꯥꯗꯨ ꯇꯥꯕꯗ ꯍꯤꯗꯥꯛꯐꯨꯗꯒꯤ ꯉꯥꯊꯛꯇꯣ ꯈꯪꯆꯤꯡ ꯆꯤꯡꯁꯤꯜꯂꯒ ꯃꯌꯥꯗ ꯃꯩꯈꯨꯗꯨ ꯂꯥꯎꯅ ꯀꯥꯝꯊꯣꯔꯛꯂꯒ, "ꯍꯣꯏꯅꯦ, ꯏꯆꯥꯅꯨꯄꯤꯅ ꯇꯝꯕꯗꯨꯁꯨ ꯅꯣꯏꯒꯤ ꯃꯧꯗꯣ ꯃꯧ ꯑꯃ ꯑꯣꯏꯕꯒꯤ ꯂꯣꯟꯆꯠ ꯑꯃꯠꯇ ꯌꯥꯎꯗꯦ ꯍꯥꯏꯅꯦ꯫" "ꯍꯣꯏ ꯏꯆꯦ, ꯅꯅꯥꯎꯗꯤꯅꯦ ꯂꯥꯏꯕꯛ ꯊꯤꯕ ꯍꯥꯏꯕꯗꯨ ꯑꯣꯏꯔꯦ ꯇꯧꯔꯤꯕꯁꯦ꯫" "ꯑꯗꯨꯒꯤꯗꯤ ꯀꯩꯁꯨ ꯈꯜꯂꯨꯅꯨꯗ, ꯈꯔ ꯂꯩꯔꯒ ꯃꯔꯥꯏꯅ ꯋꯥꯈꯜ ꯂꯥꯛꯆꯅꯤ꯫" "ꯈꯪꯗ꯭ꯔꯦ ꯏꯆꯦ, ꯑꯩꯈꯣꯏꯒꯤꯗꯤ ꯑꯍꯜ ꯃꯇꯝ ꯑꯣꯏꯁꯤꯜꯂꯛꯂꯕꯅꯤ꯫ ꯈꯔ ꯆꯥꯔꯒ, ꯈꯔ ꯇꯨꯝꯂꯒ ꯑꯗꯨꯝ ꯃꯔꯣꯏꯔꯅꯤ꯫ ꯃꯈꯣꯏ ꯃꯈꯣꯏꯅ ꯈꯨꯌꯥ ꯇꯨꯁꯤꯟꯅ ꯂꯩꯍꯧꯕꯗꯨꯅꯦ ꯑꯩꯈꯣꯏꯅ ꯄꯥꯝꯂꯤꯕꯁꯦ ꯏꯆꯦ꯫" "ꯑꯗꯨꯕꯨꯗꯤ ꯀꯩꯅꯣꯅꯦ, ꯑꯍꯜ ꯑꯣꯏꯕꯁꯤꯡꯅ ꯄꯥꯝꯂꯤꯕꯁꯦ ꯃꯗꯨꯇ ꯅꯠꯇ꯭ꯔꯣ?" ꯑꯁꯤ ꯍꯥꯏꯗꯨꯅ ꯉꯥꯊꯛ ꯊꯛꯅ ꯊꯛꯅ ꯏꯃꯨꯡ ꯃꯅꯨꯡꯒꯤ ꯈꯨꯜ ꯂꯩꯀꯥꯏ ꯋꯥꯔꯤ ꯉꯥꯏꯍꯥꯛ ꯁꯥꯔꯝꯃꯤ꯫ ꯅꯥꯀꯜ ꯑꯃꯔꯣꯝꯗꯅ ꯂꯩꯅꯝꯕꯤꯅ ꯄꯣꯠꯌꯣꯝ ꯊꯥꯌꯣꯝ ꯇꯧꯗꯨꯅ ꯆꯪꯂꯛꯄꯗꯨ ꯎꯕꯗ ꯃꯃꯥ ꯏꯕꯦꯝꯃꯗꯨꯗꯤ ꯏꯉꯛ ꯉꯛꯅ, "ꯏꯕꯦꯝꯃ, ꯀꯩꯅꯣ ꯅꯪꯅ ꯄꯨꯔꯛꯂꯤꯕ ꯃꯌꯥꯝꯗꯨꯕꯣ, ꯍꯥ?" "ꯏꯃꯥ, ꯀꯩꯁꯨ ꯅꯠꯇꯦꯕ꯫ ꯉꯔꯥꯡ ꯃꯈꯣꯏ ꯇꯥꯅ ꯌꯣꯡꯆꯥꯛ ꯃꯌꯣꯝ ꯑꯃ ꯂꯩꯔꯛꯑꯦ꯫ ꯃꯗꯨ ꯈꯔ ꯌꯣꯝꯂꯒ ꯄꯨꯔꯛꯂꯤꯕꯅꯦ꯫" "ꯍꯥ? ꯑꯁ, ꯑꯩꯅꯒ ꯌꯣꯡꯆꯥꯛ ꯃꯔꯨ ꯑꯇꯣꯡ ꯑꯇꯣꯡꯕꯗꯣ ꯆꯥꯅꯤꯡ ꯆꯥꯅꯤꯡ ꯂꯩꯔꯝꯕꯒ ꯃꯄꯥ ꯆꯥꯔꯦꯍꯦ꯫ ꯀꯔꯥꯏ ꯀꯔꯥꯏ, ꯃꯥꯡꯒꯣꯜꯁꯤꯗ ꯊꯝꯃꯨꯁꯦ, ꯑꯃꯨꯛꯇ ꯌꯦꯡꯒꯦ꯫" "ꯏꯃꯥ, ꯇꯍꯥ ꯇꯍꯥꯒꯅꯨ, ꯀꯩꯗꯧꯒꯦ? ꯅꯆꯥꯅ ꯄꯨꯔꯛꯂꯤꯕꯁꯦ ꯏꯃꯥ ꯍꯣꯏ ꯆꯥꯅꯕ ꯉꯥꯛꯇꯅꯦ꯫" "ꯏꯕꯦꯝꯃ, ꯅꯪꯅ ꯈꯪꯗ꯭ꯔꯤꯕ꯫ ꯅꯅꯝꯇꯣꯟꯁꯦ, ꯃꯥꯅ ꯄꯥꯝꯕ ꯌꯣꯡꯆꯥꯛꯁꯦ ꯀꯩꯗ ꯍꯥꯏꯔꯨꯅꯤ? ꯑꯩꯁꯦ ꯃꯌꯥꯝꯅ ꯍꯥꯏꯅꯔꯤꯕꯅꯤꯗꯅ, ꯑꯩꯉꯣꯟꯗꯒꯤꯅꯦ ꯈꯨꯇꯨꯞ 10 ꯍꯦꯟꯕꯖꯥꯠꯅꯤ꯫ ꯑꯗꯨꯅꯅꯦ, ꯃꯥ ꯊꯣꯛꯂꯛꯇ꯭ꯔꯤꯉꯩꯗ ꯂꯣꯟꯅ ꯈꯔ ꯂꯣꯠꯁꯤꯟꯍꯧꯗꯕ ꯌꯥꯗꯕꯅꯤ ꯃꯤ꯫" ꯑꯁꯤ ꯍꯥꯏꯗꯨꯅ ꯂꯩꯅꯝꯕꯤꯒꯤ ꯃꯃꯥꯗꯣ ꯌꯣꯡꯆꯥꯛ ꯃꯔꯨ ꯑꯇꯣꯡ ꯑꯇꯣꯡꯕꯈꯩꯗꯣ ꯈꯟꯗꯣꯛꯂꯝꯃꯤ꯫ ꯃꯃꯥꯅ ꯇꯧꯔꯤꯕ ꯃꯇꯧ ꯑꯗꯨꯗ ꯂꯩꯅꯝꯕꯤꯁꯨ ꯏꯉꯛ ꯉꯛꯅ, "ꯏꯃꯥ, ꯅꯆꯥ ꯅꯃꯧꯅ ꯆꯥꯕꯕꯨ ꯑꯃꯨꯛ ꯂꯣꯠꯁꯤꯟꯗꯅ ꯇꯧꯔꯤꯕꯗꯨꯕꯨ ꯀꯩ ꯀꯥꯟꯅꯅꯕ?" "ꯏꯕꯦꯝꯃ, ꯅꯪꯅ ꯈꯪꯕ ꯅꯠꯇꯦ꯫ ꯑꯁꯨꯝꯅ ꯈꯔ ꯂꯣꯠꯁꯤꯟꯗ꯭ꯔꯕꯗꯤꯅꯦ, ꯆꯥꯔꯝ ꯊꯛꯂꯝ ꯈꯪꯕ ꯅꯠꯇꯦ꯫" ꯂꯩꯅꯝꯕꯤ ꯃꯃꯥꯒꯤ ꯋꯥꯗꯨ ꯇꯥꯕꯗ ꯃꯃꯥꯗ ꯅꯨꯡꯉꯥꯏꯇꯅ ꯌꯦꯡꯂꯒ, "ꯀꯩꯅꯣ ꯍꯥꯏꯁꯤꯕꯣ? ꯏꯃꯥꯕꯨ ꯏꯅꯝꯃꯍꯣꯏꯅ ꯀꯔꯤꯃꯠꯇ ꯄꯤꯖ ꯄꯤꯊꯛ ꯇꯧꯗ꯭ꯔꯕꯣ?" "ꯏꯕꯦꯝꯃ, ꯏꯃꯥꯕꯨ ꯀꯔꯤ ꯍꯥꯏꯌꯨ ꯍꯥꯏꯕꯅꯣ? ꯏꯃꯥꯅꯅꯦ, ꯑꯁꯤ ꯃꯆꯥꯒꯤ ꯀꯥꯏꯅ ꯍꯥꯏꯔꯨꯕꯁꯦ, ꯍꯅꯨꯕꯤ, ꯅꯪꯗꯤ ꯁꯤꯗꯧꯕ ꯀꯨꯏꯗ꯭ꯔꯕꯅꯤ꯫ ꯅꯪꯒꯤ ꯂꯩꯐꯝ ꯊꯣꯛꯄ ꯑꯗꯨꯝ ꯇꯨꯃꯤꯟꯅ ꯂꯩꯌꯨ꯫ ꯑꯗꯨ ꯆꯥꯒꯦ, ꯑꯗꯥ ꯆꯥꯒꯦ ꯍꯥꯏꯒꯅꯨ ꯀꯥꯏꯅꯅꯦ ꯍꯦꯛꯇ ꯆꯩꯔꯛꯏ꯫" ꯍꯥꯏꯗꯨꯅ ꯂꯩꯅꯝꯕꯤꯒꯤ ꯃꯃꯥꯗꯣ ꯃꯆꯥꯅꯨꯄꯤꯗ ꯍꯦꯟꯖꯤꯟ ꯍꯦꯟꯖꯤꯟꯅ ꯄꯥꯎ ꯇꯝꯁꯤꯜꯂꯝꯃꯤ꯫ ꯂꯩꯅꯝꯕꯤꯁꯨ ꯃꯃꯥꯅ ꯇꯝꯂꯤꯕ ꯄꯥꯎꯗꯣ ꯑꯁꯦꯡꯕ ꯑꯣꯏꯔꯕꯣꯏ ꯅꯤꯡꯂꯝꯃꯤ꯫ "ꯏꯃꯥ, ꯃꯣꯏꯅꯕꯨ ꯑꯗꯨꯝꯅ ꯍꯦꯛ ꯍꯥꯏꯕ꯭ꯔꯣ? ꯏꯃꯥ ꯄꯥꯕꯅ ꯇꯥꯖꯣꯛ ꯇꯥꯇꯣꯟꯁꯤꯕꯨ ꯐꯧ ꯄꯣꯝ ꯑꯃꯅ ꯌꯣꯛꯂꯛꯄꯗꯧꯅ ꯃꯈꯣꯏ ꯃꯈꯣꯏꯕꯨ ꯃꯤ ꯑꯣꯏꯅꯕ ꯁꯦꯝꯕꯗ ꯏꯃꯥ ꯄꯥꯕꯒꯤ ꯃꯔꯨ ꯃꯔꯥꯡ ꯀꯦꯝꯂꯕꯅꯦ ꯍꯥꯏꯕꯁꯦ ꯈꯟꯗꯦꯅꯦ꯫ ꯑꯗꯨꯅꯤ, ꯃꯈꯣꯏꯕꯨ ꯑꯩꯅ ꯃꯤ ꯑꯣꯏꯅꯕ ꯍꯣꯠꯅꯕꯁꯦ ꯈꯣꯡꯖꯣꯡꯕꯤ ꯆꯣꯡꯂꯒ ꯁꯦꯝꯕ ꯑꯣꯏꯅ ꯈꯜꯂ ꯃꯥꯜꯂꯦ꯫" "ꯏꯃꯥ, ꯀꯩꯝꯇ ꯈꯜꯂꯨꯅꯨꯁꯦ꯫ ꯑꯩꯅ ꯍꯣꯔꯦꯟ ꯇꯥꯆꯧ ꯍꯣꯏ ꯇꯥꯇꯣꯟ ꯍꯣꯏꯗꯅꯦ ꯋꯥ ꯍꯥꯏꯒꯦꯁꯦ꯫" ꯉꯁꯥꯏꯗꯒꯤ ꯏꯃꯨꯡꯗ ꯇꯨꯃꯤꯟꯅ ꯇꯥꯗꯨꯅ ꯂꯩꯔꯝꯕꯤ ꯂꯩꯅꯝꯕꯤꯒꯤ ꯃꯅꯝꯇꯣꯟꯗꯨ ꯃꯃꯥ ꯃꯆꯥꯅ ꯁꯥꯟꯅꯔꯤꯕ ꯋꯥꯔꯤꯗꯨ ꯇꯥꯕꯗ ꯃꯥ ꯇꯨꯃꯤꯟꯅ ꯂꯩꯁꯤꯟꯕ ꯉꯝꯗ ꯁꯥꯎꯅ ꯏꯃꯨꯡꯗꯒꯤ ꯊꯣꯛꯂꯛꯂꯒ, "ꯏꯃꯥ, ꯏꯃꯥꯅ ꯃꯤ ꯑꯔꯥꯛꯄ ꯈꯨꯗꯤꯡꯗ ꯅꯆꯥ ꯅꯃꯧꯕꯨ ꯑꯁꯨꯛ ꯌꯣꯟꯕ ꯄꯥꯝꯂꯤꯕ ꯑꯁꯤꯕꯨ ꯀꯔꯤꯒꯤꯅꯣ? ꯅꯆꯥ ꯅꯃꯧꯕꯨ ꯌꯣꯜꯂꯒ ꯏꯃꯥꯗ ꯇꯣꯡꯖꯕꯁꯤꯕꯨ ꯀꯔꯤꯅꯣꯕ?" "ꯀꯩꯅꯣ ꯏꯕꯦꯝꯃ, ꯅꯪꯅ ꯏꯃꯨꯡꯗꯒꯤ ꯄꯔꯞ ꯄꯔꯞ ꯊꯣꯛꯂꯛꯂꯦꯔꯒ ꯂꯋꯥꯏꯁꯤꯗ ꯍꯦꯛꯇ ꯂꯥꯛꯊꯔꯛꯂꯤꯕꯁꯤꯅ? ꯏꯃꯥ ꯏꯆꯥ ꯋꯥꯔꯤ ꯁꯥꯖꯕꯗ ꯀꯔꯤ ꯀꯥꯏꯔꯒꯦ? ꯅꯃꯥ ꯅꯆꯥ ꯆꯨꯝꯅ ꯋꯥꯔꯤ ꯁꯥꯐꯝ ꯊꯣꯛꯄꯗꯣ ꯁꯥꯒꯦ ꯍꯥꯏꯗꯗꯅ ꯀꯩꯒꯤ ꯑꯩꯈꯣꯏꯕꯨ ꯌꯣꯜꯂꯤꯕꯅꯣꯕ?" "ꯇꯥꯔꯦꯗꯅ ꯏꯕꯦꯝꯃ, ꯅꯅꯝꯃ ꯑꯁꯤꯅ ꯑꯩꯉꯣꯟꯗ ꯉꯥꯡꯂꯤꯕ ꯈꯣꯟꯗꯥꯁꯦ꯫" ꯑꯁꯤ ꯍꯥꯏꯗꯨꯅ ꯂꯩꯅꯝꯕꯤꯒꯤ ꯃꯃꯥꯗꯣ ꯃꯆꯥꯅꯨꯄꯤꯒꯤ ꯃꯃꯥꯡꯗ ꯇꯇꯨ ꯇꯇꯨ ꯇꯧꯁꯤꯟꯅꯔꯛꯂꯝꯃꯤ꯫ ꯐꯖꯕꯤ ꯃꯅꯦꯝꯒꯤ ꯇꯧꯁꯤꯟꯅꯕ ꯃꯇꯧ ꯑꯗꯨꯗ ꯈꯣꯏꯗꯧ ꯊꯤꯠꯄ ꯍꯥꯏꯕꯗꯨ ꯑꯣꯏꯔꯝꯃꯤ꯫ "ꯏꯃꯥ, ꯅꯆꯥꯅꯨꯄꯤꯒꯤ ꯃꯃꯥꯡꯗ ꯑꯩꯈꯣꯏꯕꯨ ꯐꯠꯇꯕꯤ ꯇꯥꯅꯕ ꯁꯤꯟꯕꯤꯒꯅꯨ꯫ ꯍꯦꯟꯖꯤꯜꯂꯛꯂꯕꯗꯤꯅꯦ꯫" "ꯏꯅꯝꯃ, ꯃꯆꯥ ꯑꯩ ꯂꯩꯅ ꯂꯩꯅ ꯏꯅꯝꯃꯅ ꯏꯃꯥꯕꯨ ꯑꯁꯨꯝꯅ ꯉꯥꯡꯁꯛ ꯇꯧꯔꯤꯁꯤꯅꯗꯤ, ꯃꯤ ꯂꯩꯇꯕ ꯇꯟꯖꯥꯗꯗꯤ ꯏꯅꯝꯃꯅ ꯏꯃꯥꯗ ꯇꯧꯔꯝꯗꯧꯔꯤꯕꯗꯣ ꯑꯩ ꯈꯪꯂꯦ꯫ ꯑꯩꯗꯤ ꯏꯅꯝꯃꯁꯦ ꯌꯥꯝꯅ ꯐꯕ꯭ꯔꯥ ꯍꯥꯏꯅ ꯈꯜꯂꯨꯕꯅꯤ꯫ ꯑꯗꯨꯕꯨ ꯉꯁꯤꯗꯤ ꯏꯅꯝꯃꯒꯤ ꯑꯁꯦꯡꯕ ꯈꯪꯂꯦ꯫ ꯍꯩ, ꯑꯋꯥꯠ ꯑꯄꯥ ꯁꯥꯕꯤ, ꯅꯃꯥ ꯆꯤꯟꯊꯤꯕꯤ ꯑꯁꯤꯒꯤ ꯃꯤꯆꯪꯒ ꯆꯪꯖ ꯁꯥꯔꯤ꯫ ꯅꯌꯨꯝꯗꯅ ꯅꯅꯦꯝꯗ ꯑꯣꯟꯁꯤꯟ ꯑꯣꯟꯁꯤꯟꯗꯅ ꯆꯤꯛꯂꯤꯗꯣ꯫ ꯏꯅꯝꯃ, ꯏꯅꯝꯃꯅ ꯇꯧꯔꯤꯕ ꯑꯁꯨꯝꯅꯗꯤꯅꯦ, ꯑꯩꯈꯣꯏꯈꯛ ꯏꯅꯦꯝ ꯏꯀꯨꯗꯅꯦ ꯇꯧꯖꯕ ꯉꯝꯖꯕ ꯅꯠꯇꯦꯗ꯫ ꯈꯪꯖꯔꯦ, ꯈꯪꯖꯔꯦ, ꯅꯇꯥ ꯇꯧꯕꯤꯔꯅꯨ ꯏꯕꯦꯝꯃ꯫ ꯅꯪꯒꯤ ꯅꯇꯥꯗꯣ ꯂꯣꯏꯅ ꯈꯪꯂꯕꯅꯤ꯫ ꯑꯁꯤꯗ ꯂꯥꯛꯂꯒꯅ ꯌꯥꯝꯅ ꯏꯪꯖ ꯇꯞꯆꯕꯤ ꯁꯥꯔꯤꯕ꯫ ꯅꯨꯄꯥ ꯃꯌꯨꯝꯗꯅ ꯂꯥꯏ ꯁꯥꯔꯤꯕꯗꯣ꯫ ꯍꯣ, ꯂꯣꯏꯅ ꯈꯪꯕꯖꯥꯠꯅꯤ꯫ ꯏꯁ, ꯏꯃꯥ, ꯑꯁꯤꯗꯤ ꯌꯥꯝꯅ ꯇꯧꯕ ꯉꯝꯃꯤꯅ꯫ ꯑꯗꯨꯅꯤ, ꯑꯗꯨꯅꯤ, ꯑꯩꯅ ꯉꯁꯥꯏꯗꯒꯤ ꯍꯥꯏꯔꯤꯕꯗꯣ꯫ ꯏꯃꯥ, ꯃꯁꯦ, ꯃꯁꯝꯁꯦ ꯍꯦꯛꯇ ꯐꯣꯏꯔꯒꯦ ꯏꯃꯥ꯫ ꯐꯣꯏꯗꯠꯂꯨ ꯏꯕꯦꯝꯃ, ꯏꯃꯥꯅ ꯌꯥꯏ꯫ ꯃꯃꯥ ꯃꯆꯥꯒꯤ ꯃꯇꯧ ꯑꯗꯨꯗ ꯐꯖꯕꯤꯗꯣ ꯃꯩ ꯍꯧꯅ ꯁꯥꯎꯅꯤꯡꯕ ꯍꯥꯏꯕꯗꯣ ꯑꯣꯏꯔꯝꯃꯤ꯫ ꯑꯗꯨꯅ ꯃꯐꯤꯗꯣ ꯁꯦꯝꯂꯒ ꯁꯥꯎꯅ, "ꯐꯩ, ꯐꯩ, ꯈꯪꯅꯦꯕ ꯉꯁꯤꯗꯤ꯫ ꯅꯃꯥ ꯅꯆꯥ ꯐꯖꯕꯤ ꯑꯩꯒꯤ ꯏꯇꯤꯛ ꯈꯪꯍꯟꯒꯦꯕ꯫" ꯑꯁꯤ ꯍꯥꯏꯗꯨꯅ ꯐꯖꯕꯤ ꯁꯥꯎꯅ ꯍꯦꯛꯇ ꯃꯅꯦꯝ ꯑꯃꯗꯤ ꯃꯆꯜꯒꯤ ꯂꯨꯈꯝꯒꯤ ꯃꯁꯝꯗꯣ ꯇꯥꯞ ꯇꯥꯞ ꯍꯦꯛꯇ ꯄꯥꯏꯁꯤꯜꯂꯛꯂꯝꯃꯤ꯫ ꯑꯗꯨꯝꯅ ꯇꯧꯔꯛꯀꯅꯤ ꯈꯜꯂꯨꯗꯕꯅ ꯃꯃꯥ ꯃꯆꯥ ꯑꯅꯤꯗꯨꯗꯤ ꯃꯈꯣꯏ ꯑꯅꯤ ꯆꯪꯂꯒ ꯐꯨꯔꯕꯅꯤ ꯍꯥꯏꯅ ꯃꯨꯛꯇꯅ ꯂꯩꯔꯨꯕ ꯑꯅꯤꯗꯨꯗꯤ ꯐꯖꯕꯤꯒꯤ ꯃꯈꯨꯠꯇꯨ ꯀꯟꯊꯣꯛꯅꯕ ꯍꯣꯠꯅ ꯍꯣꯠꯅꯅ, "ꯍꯩ, ꯁꯝꯁꯤ ꯊꯥꯗꯣꯛꯎꯅꯦ ꯍꯩ! ꯅꯥꯏꯅꯦ ꯅꯪꯕꯣ!" "ꯏꯅꯝꯃ, ꯀꯩꯅꯣ ꯇꯧꯔꯤꯁꯤꯕꯣ? ꯁꯝꯁꯤ ꯊꯥꯗꯣꯛꯑꯣ! ꯅꯥꯏ ꯍꯥꯏꯕ!" "ꯀꯝꯗꯧꯏ? ꯍꯥ? ꯀꯝꯗꯧꯏ? ꯐꯖꯕꯤ ꯑꯩꯒꯤ ꯏꯇꯤꯛ ꯈꯪꯂꯝꯂꯅꯤꯅꯦ ꯍꯧꯖꯤꯛꯇꯤ꯫ ꯅꯥꯏꯅꯦ ꯍꯤꯡꯆꯥꯕꯤ! ꯊꯥꯗꯣꯛꯑꯣ ꯍꯥꯏꯕꯅꯤꯅꯦ!" "ꯉꯁꯤꯗꯤ ꯅꯈꯣꯏ ꯅꯃꯥ ꯅꯆꯥꯁꯦ ꯑꯩꯅ ꯄꯔꯥ ꯑꯃꯗꯤ ꯐꯖꯅ ꯇꯝꯕꯤꯔꯒꯗꯕꯅꯤ꯫" ꯑꯁꯤ ꯍꯥꯏꯗꯨꯅ ꯐꯖꯕꯤ ꯃꯅꯦꯝ ꯑꯃꯗꯤ ꯃꯆꯜꯒꯤ ꯂꯨꯈꯝꯒꯤ ꯃꯁꯝꯗꯣ ꯄꯥꯏꯁꯤꯟ ꯄꯥꯏꯁꯤꯟꯗ ꯃꯈꯣꯡ ꯅꯥꯝꯃ ꯅꯥꯝꯃꯅ ꯅꯤꯡꯒꯣꯡꯗ ꯀꯥꯎꯁꯤꯟꯕ ꯂꯦꯞꯂꯝꯗꯦ꯫ ꯂꯩꯅꯝꯕꯤꯒꯤ ꯃꯃꯥꯅ, "ꯍꯤꯡꯆꯥꯕꯤ! ꯅꯥꯏꯅꯦ ꯍꯦ! ꯀꯩꯅꯣ ꯅꯪꯅ ꯇꯧꯔꯤꯁꯤꯕꯨ, ꯍꯥ? ꯈꯪꯅꯦꯕ, ꯏꯆꯥ ꯅꯨꯄꯥ ꯍꯟꯊꯍꯜꯂꯛꯈꯤꯁꯅꯣꯕ, ꯈꯪꯒꯅꯦꯕ ꯅꯪ!" "ꯏꯅꯝꯃ! ꯅꯥꯏ ꯍꯥꯏꯕ ꯏꯅꯝꯃ!" ꯐꯖꯕꯤ ꯃꯅꯦꯝꯒ ꯃꯆꯜꯒꯗꯣ ꯉꯥꯏꯍꯥꯛ ꯐꯨꯊꯕ ꯌꯥꯕ ꯐꯨꯔꯒ, "ꯉꯁꯤꯗꯤ ꯅꯈꯣꯏꯒꯤ ꯅꯃꯥ ꯅꯆꯥ ꯃꯁꯤꯅ ꯇꯣꯛꯄꯤꯔꯒꯦ꯫ ꯑꯗꯨꯕꯨꯅꯦ, ꯑꯁꯤꯗꯒꯤ ꯍꯦꯛ ꯍꯦꯟꯖꯤꯜꯂꯛꯂꯕ, ꯑꯁꯤꯗꯒꯤ ꯍꯦꯟꯕ ꯉꯥꯛꯇꯅꯤ ꯑꯩꯅ ꯇꯧꯔꯛꯀꯗꯣꯏꯁꯦ꯫" ꯑꯁꯤ ꯍꯥꯏꯗꯨꯅ ꯐꯖꯕꯤ ꯃꯅꯦꯝ ꯑꯃꯗꯤ ꯃꯆꯜꯒꯤ ꯃꯁꯝ ꯐꯣꯏꯔꯤꯕ ꯑꯗꯨ ꯊꯥꯗꯣꯛꯂꯝꯂꯒ ꯁꯥꯎꯅ ꯏꯃꯨꯡꯗ ꯆꯪꯈꯤꯔꯝꯃꯤ꯫ ꯃꯍꯥꯛꯅ ꯍꯦꯛ ꯆꯪꯈꯤꯕꯒ ꯃꯃꯥ ꯃꯆꯥꯗꯣ ꯃꯀꯣꯛ ꯑꯅꯥꯕ ꯑꯃꯗꯤ ꯅꯤꯡꯒꯣꯡ ꯑꯗꯨꯗ ꯅꯥꯜꯂꯒ, "ꯏꯃꯥ, ꯑꯁꯤꯒꯤ ꯅꯨꯄꯤꯁꯤꯗꯤ ꯄꯨꯔꯥ ꯒꯨꯟꯗꯥ ꯑꯣꯏꯒꯗꯕ ꯅꯨꯄꯤꯅꯤ꯫ ꯑꯗꯨꯅꯤꯅꯦ, ꯑꯩꯅꯦ ꯑꯁꯤꯒ ꯂꯩꯃꯤꯟꯅꯕꯁꯦ ꯀꯤꯕꯨ ꯀꯤꯁꯤꯜꯂꯛꯂꯕꯅꯤ꯫" ꯑꯁꯤ ꯍꯥꯏꯗꯨꯅ ꯃꯃꯥ ꯃꯆꯥꯗꯣ ꯑꯅꯥꯕꯗꯨ ꯁꯨꯒꯠꯂꯒ ꯈꯥꯡꯂꯝꯃꯤ꯫ ꯇꯟꯖꯥꯗꯨꯗ ꯃꯧ ꯑꯍꯜ ꯆꯥꯎꯕꯤꯗꯣ ꯆꯥꯛꯈꯨꯝꯗꯒꯤ ꯆꯥꯛ ꯆꯥꯔꯁꯤ ꯍꯥꯏꯅ ꯀꯧꯕ ꯊꯣꯛꯂꯛꯄꯗ ꯃꯃꯥ ꯃꯆꯥꯒꯤ ꯐꯤꯕꯝꯗꯨ ꯎꯕꯗ, "ꯑꯦ, ꯀꯩꯅꯣ ꯇꯧꯔꯝꯂꯤꯁꯤꯅ? ꯏꯕꯦꯝꯃ, ꯅꯪꯗꯤ ꯂꯥꯛꯄ ꯀꯌꯥꯝ ꯀꯨꯏꯔꯒꯦ?" "ꯏꯅꯝꯃ, ꯀꯨꯏꯗ꯭ꯔꯤ꯫ ꯏꯅꯝꯃ, ꯅꯪꯕꯨ ꯑꯩꯈꯣꯏ ꯏꯅꯝꯇꯣꯟꯁꯦ ꯀꯔꯝꯅ ꯂꯣꯏꯅꯔꯤꯅꯣ?" "ꯀꯩꯗꯧꯔꯒꯦꯅꯦ? ꯃꯥꯗꯤ ꯌꯥꯝꯅ ꯐꯕꯅꯤꯗ꯫" ꯃꯅꯝꯃꯒꯤ ꯋꯥꯗꯨ ꯇꯥꯕꯗ ꯂꯩꯅꯝꯕꯤꯗꯤ ꯃꯃꯥꯗ ꯉꯛꯅ ꯌꯦꯡꯂꯛꯂꯝꯃꯤ꯫ ꯃꯇꯝꯗꯨꯗ ꯃꯃꯥ ꯏꯕꯦꯝꯃꯅ, "ꯏꯕꯦꯝꯃ, ꯃꯁꯤꯒꯤ ꯃꯧ ꯇꯧ ꯉꯝꯕꯤꯁꯦ, ꯑꯁꯤꯒꯤ ꯋꯥꯁꯤ ꯇꯣꯛꯂꯁꯤꯁꯦ꯫ ꯑꯗꯨꯒꯤ ꯁꯔꯨꯛꯄꯨꯗꯤꯅꯦ, ꯏꯆꯥ ꯅꯐꯤ ꯍꯣꯡꯂꯣ ꯂꯥꯎ꯫ ꯂꯥꯛꯑꯣ, ꯂꯥꯛꯑꯣ꯫ ꯍꯣꯏꯅꯦ, ꯅꯐꯤ ꯅꯔꯣꯜꯗꯣ ꯑꯃꯨꯛꯇ ꯍꯣꯡꯗꯣꯛꯂꯨꯔꯣ꯫ ꯆꯠꯂꯣ, ꯆꯠꯂꯣ꯫" "ꯍꯣꯏ, ꯏꯅꯝꯃ꯫" ꯑꯁꯤ ꯍꯥꯏꯗꯨꯅ ꯂꯩꯅꯝꯕꯤꯁꯨ ꯏꯃꯨꯡꯗ ꯃꯐꯤ ꯍꯣꯡꯕ ꯆꯪꯈꯤꯔꯝꯃꯤ꯫ ꯑꯁꯨꯝꯅ ꯅꯨꯃꯤꯠ ꯑꯗꯨꯃ ꯂꯩꯅꯝꯕꯤ ꯃꯄꯥꯝꯗ ꯃꯃꯥ ꯃꯕꯨꯡ ꯃꯅꯝꯃ ꯃꯌꯥꯝꯒ ꯍꯔꯥꯎ ꯍꯔꯥꯎ ꯆꯥ ꯊꯛ ꯇꯧꯔꯒ ꯃꯌꯨꯝꯗ ꯑꯃꯨꯛ ꯍꯜꯂꯛꯂꯝꯃꯤ꯫ ꯂꯩꯅꯝꯕꯤ ꯃꯄꯥꯝꯗ ꯆꯥꯅꯤꯡ ꯆꯥꯅꯤꯡ ꯆꯥꯔꯒ ꯊꯦꯡꯖꯤꯜꯂꯛꯂꯕ ꯃꯇꯝꯗ ꯍꯜꯂꯛꯄ ꯑꯗꯨꯗꯗꯤ ꯅꯨꯄꯥ ꯃꯌꯨꯝ ꯌꯧꯔꯛꯄꯗꯗꯤ ꯅꯨꯃꯤꯗꯥꯡ ꯋꯥꯏꯔꯝ ꯑꯣꯏꯁꯤꯜꯂꯛꯂꯕ ꯃꯇꯝꯗ ꯍꯟꯖꯤꯜꯂꯛꯄ ꯑꯗꯨꯗ ꯁꯤꯖꯗꯨ ꯃꯩ ꯍꯧꯅ ꯁꯥꯎꯔꯝꯃꯤ꯫ "ꯍꯥꯏ, ꯅꯪ ꯉꯥꯏꯈꯣ꯫" "ꯀꯩꯅꯣ ꯏꯃꯥ?" "ꯏꯕꯦꯝꯃ, ꯅꯪꯁꯦ ꯃꯧꯅꯦ ꯍꯥꯏꯕꯁꯤ ꯀꯥꯎꯔꯕ꯭ꯔꯣ? ꯍꯥ? ꯋꯥꯅꯒ ꯍꯟꯖꯤꯜꯂꯛꯄꯁꯤꯗ ꯏꯃꯥꯅ ꯑꯃꯨꯛꯅꯦ ꯄꯦꯠꯄ ꯄꯦꯠꯄ, ꯀꯩ ꯀꯥꯟꯅꯅꯕ? ꯀꯩ ꯍꯥꯏꯒꯦ ꯍꯥꯏꯔꯤꯕꯅꯣ?" ꯁꯤꯖ ꯃꯃꯧꯒꯤ ꯍꯧꯅ ꯂꯣꯟꯆꯠ ꯈꯪꯗꯕ ꯃꯇꯧ ꯑꯗꯨꯗ ꯁꯥꯎꯅꯤꯡꯅ ꯋꯥ ꯍꯥꯏꯒꯦ ꯇꯧꯔꯛꯄꯗ ꯈꯪꯍꯧꯗꯅ ꯏꯃꯨꯡꯗꯒꯤ ꯊꯥꯅꯤꯟꯅ ꯂꯩꯅꯝꯕꯤꯒꯤ ꯃꯃꯥꯏꯗ ꯈꯨꯄꯥꯛꯅ ꯊꯥꯈꯤꯔꯝꯃꯤ꯫ ꯂꯩꯅꯝꯕꯤ ꯃꯄꯨꯔꯣꯏꯕꯅ ꯈꯪꯍꯧꯗꯅ ꯃꯃꯥꯏꯗ ꯈꯨꯄꯥꯛꯅ ꯊꯥꯔꯛꯄ ꯑꯗꯨꯗ ꯉꯛꯄꯅ ꯂꯣꯏꯔꯝꯃꯤ꯫ "ꯑꯇꯣꯝꯕ, ꯀꯩꯅꯣ ꯅꯪꯅ ꯇꯧꯔꯤꯕꯁꯤꯕꯣ? ꯍꯥ?" ꯂꯩꯅꯝꯕꯤ ꯃꯅꯦꯝꯅ ꯃꯄꯨꯔꯣꯏꯕꯗ ꯁꯥꯎꯅ ꯍꯥꯏꯔꯛꯂꯤꯕ ꯈꯣꯟ ꯑꯗꯨ ꯇꯧꯁꯤꯟꯅꯔꯤꯕꯅꯤ ꯍꯥꯏꯅ ꯈꯜꯂꯝꯃꯤ꯫ ꯑꯗꯨꯅ ꯁꯥꯎꯔꯤ ꯁꯥꯎꯔꯤ, "ꯑꯁꯤ ꯅꯠꯇ꯭ꯔꯣ ꯏꯃꯥꯅ ꯄꯥꯝꯂꯤꯕꯁꯦ? ꯑꯃꯨꯛ ꯇꯧꯁꯤꯟꯅꯗ꯭ꯔꯁꯨ ꯌꯥꯔꯦ꯫ ꯃꯧ, ꯀꯩꯅꯣ ꯅꯪꯅ ꯍꯥꯏꯅꯤꯡꯂꯤꯁꯦ? ꯅꯆꯥꯅꯨꯄꯥꯅ ꯑꯩꯕꯨ ꯐꯨꯕꯁꯤ ꯅꯠꯇ꯭ꯔꯣ ꯏꯃꯥꯅ ꯌꯥꯝꯅ ꯌꯦꯡꯅꯤꯡꯂꯤꯁꯦ?" ꯊꯥꯅꯤꯜ ꯃꯥꯒꯤ ꯅꯨꯄꯤꯗꯣ ꯃꯆꯤꯟ ꯑꯗꯨꯝ ꯀꯜꯂꯒ ꯃꯃꯥꯗ ꯍꯪꯒꯠ ꯍꯪꯒꯠꯅ ꯈꯨꯝꯕ ꯑꯗꯨꯗ ꯑꯃꯨꯛ ꯁꯥꯎꯅ ꯃꯃꯥꯏ ꯃꯃꯤꯠ ꯈꯪꯗꯅ ꯐꯨꯖꯤꯜꯂꯒ, "ꯅꯪꯁꯦ ꯍꯜꯂꯛꯀꯗ꯭ꯔꯥ ꯈꯟꯅ ꯐꯅ ꯈꯥꯡꯕꯅꯦ, ꯑꯗꯨꯕꯨ ꯍꯟꯕ ꯀꯧꯕ ꯂꯩꯇ꯭ꯔꯦ꯫ ꯏꯕꯨꯡꯉꯣ, ꯀꯩꯅꯣ ꯅꯪꯅ ꯇꯧꯔꯤꯕ ꯑꯁꯤꯕꯣ? ꯏꯃꯧꯁꯤ ꯁꯤꯕ ꯇꯥꯔꯦꯅꯦ꯫ ꯁꯤꯒꯤ ꯁꯤꯖꯈ꯭ꯔꯁꯅꯨ ꯏꯃꯥ꯫ ꯑꯁꯨꯛ ꯐꯠꯇꯕ ꯅꯨꯄꯤꯁꯤꯕꯨ ꯍꯤꯡꯗꯅ ꯀꯥꯟꯅꯔꯔꯣꯏ꯫ ꯑꯁꯤ ꯍꯥꯏꯗꯨꯅ ꯊꯥꯅꯤꯜ ꯃꯃꯥꯅ ꯈꯥꯝꯕ ꯌꯥꯗ ꯃꯥꯒꯤ ꯂꯣꯏꯅꯕꯤ ꯑꯗꯣ ꯇꯞ ꯇꯥꯕ ꯃꯈꯩ ꯐꯨꯁꯤꯜꯂꯝꯃꯤ꯫ ꯂꯩꯅꯝꯕꯤ ꯃꯄꯥꯝꯗꯒꯤ ꯃꯅꯝꯇꯣꯟꯅ ꯃꯁꯝꯕꯨ ꯐꯣꯏꯕꯋꯣ, ꯐꯨꯕꯨ ꯐꯨꯔꯛꯄꯋꯣ ꯇꯧꯔꯒ ꯊꯥꯔꯛꯄ ꯑꯗꯨꯒꯤ ꯃꯊꯛꯇ ꯑꯃꯨꯛ ꯃꯄꯨꯔꯣꯏꯕꯅ ꯑꯃꯨꯛ ꯐꯨꯖꯤꯜꯂꯛꯄ ꯑꯗꯨꯗ ꯃꯁꯥꯗꯣ ꯈꯥꯡꯕ ꯉꯝꯗ ꯑꯣ ꯈꯣꯡꯕ ꯃꯈꯩ ꯀꯞꯂꯒ, "ꯐꯨꯑꯣ! ꯐꯨꯑꯣ! ꯑꯩꯁꯦ ꯅꯣꯏ ꯃꯌꯥꯝꯒꯤ ꯐꯨꯐꯝꯅꯤꯅ ꯐꯨꯑꯣ! ꯏꯄꯥꯝꯗꯒꯤꯁꯨ ꯇꯞ ꯇꯥꯕ ꯃꯈꯩ ꯐꯨꯔꯒ ꯊꯥꯔꯛꯄ, ꯑꯗꯨꯒ ꯁꯤꯗ ꯑꯃꯨꯛ ꯐꯨꯕꯤꯔꯦ꯫ ꯁꯤꯖ ꯃꯃꯧꯒꯤ ꯋꯥꯗꯨ ꯇꯥꯕꯗ ꯑꯃꯨꯛꯁꯨ ꯅꯨꯡꯉꯥꯏꯔꯛꯇ꯭ꯔꯗꯨꯅ ꯃꯆꯥꯅꯨꯄꯥꯒꯤ ꯃꯈꯨꯠꯇꯨ ꯅꯝꯗꯅ ꯆꯤꯡꯊꯣꯛꯂꯒ, "ꯏꯕꯨꯡꯉꯣ, ꯌꯥꯔꯦ ꯇꯣꯛꯑꯣ꯫ ꯏꯃꯧꯁꯦ ꯃꯄꯥꯝꯗꯒꯤꯁꯨ ꯐꯨꯔꯛꯂꯦ ꯍꯥꯏꯔꯦ꯫ ꯁꯤꯕ ꯇꯥꯔꯤꯃꯤ ꯅꯪꯕꯣ꯫" ꯊꯥꯅꯤꯜꯁꯨ ꯃꯃꯥꯅ ꯈꯥꯝꯗꯣꯔꯛꯄ ꯑꯗꯨꯗ ꯃꯥꯒꯤ ꯅꯨꯄꯤꯕꯨ ꯐꯨꯔꯝꯕ ꯑꯗꯨ ꯇꯣꯛꯂꯒ, "ꯅꯪ ꯉꯁꯤꯗꯒꯤ ꯋꯥꯈꯜ ꯍꯦꯛ ꯇꯥꯗ꯭ꯔꯕ, ꯑꯁꯤꯗꯒꯤ ꯍꯦꯟꯕ ꯉꯥꯛꯇꯅꯤ ꯍꯥꯏꯕꯁꯦ ꯀꯥꯎꯗꯕ ꯐꯩ꯫" ꯑꯁꯤ ꯍꯥꯏꯔꯝꯂꯒ ꯊꯥꯅꯤꯜꯁꯨ ꯁꯥꯎꯅ ꯏꯃꯨꯡꯗ ꯆꯪꯈꯤꯔꯝꯃꯤ꯫ ꯁꯤꯖꯁꯨ ꯃꯃꯧ ꯅꯨꯄꯤꯒꯤ ꯃꯅꯥꯛꯇ ꯆꯪꯁꯤꯟꯗꯨꯅ ꯃꯁꯝ ꯃꯅꯥꯗꯨ ꯁꯦꯝꯖꯤꯟꯗꯨꯅ, "ꯏꯃꯧ ꯏꯕꯦꯝꯃ, ꯅꯪꯕꯨ ꯀꯥꯏ ꯀꯥꯏꯗ ꯁꯣꯛꯀꯦꯅꯦ?" "ꯀꯩꯁꯨ ꯁꯣꯛꯇꯦ꯫" ꯑꯁꯤ ꯍꯥꯏꯗꯨꯅ ꯂꯩꯅꯝꯕꯤ ꯁꯥꯎꯅ ꯐꯦꯠ ꯍꯥꯏꯗꯣꯛꯂꯒ ꯅꯥꯍꯦ ꯅꯥꯍꯦꯅ ꯃꯥꯒꯤ ꯀꯥꯗ ꯆꯪꯈꯤꯔꯝꯃꯤ꯫ ꯑꯗꯨꯅ ꯅꯨꯃꯤꯠ ꯑꯗꯨꯗ ꯃꯅꯝꯃꯒ ꯃꯄꯨꯔꯣꯏꯕꯒꯅ ꯐꯨꯊꯕ ꯑꯗꯨꯗ ꯂꯩꯅꯝꯕꯤꯗꯤ ꯃꯁꯥ ꯃꯎꯗꯨ ꯄꯨꯝꯊꯤꯟ ꯊꯤꯟꯗꯣꯛꯇꯨꯅ ꯍꯧꯒꯠ ꯀꯥꯡꯈꯠ ꯉꯝꯗꯅ ꯅꯥꯔꯝꯃꯤ꯫ ꯑꯁꯣꯝꯗ ꯂꯩꯅꯝꯕꯤꯒꯤ ꯃꯃꯥꯗꯣ ꯃꯆꯥꯅꯨꯄꯤꯅ ꯅꯥꯔꯦ ꯍꯥꯏꯕ ꯇꯥꯕꯗ ꯃꯆꯥꯅꯨꯄꯤꯒꯤ ꯃꯅꯥꯛꯇ ꯉꯥꯏꯍꯥꯛ ꯍꯪꯕ ꯆꯠꯂꯨꯒꯦ ꯍꯥꯏꯅ ꯈꯜꯂꯝꯃꯤ꯫ ꯑꯅꯥꯕ ꯍꯪꯕ ꯆꯠꯅꯕꯁꯦ ꯆꯦꯡ ꯄꯨꯕꯁꯤ ꯌꯥꯝꯅ ꯊꯨꯅ ꯐꯩ ꯍꯥꯏꯅꯕꯅꯤ꯫ ꯀꯥꯟꯅꯗꯦ, ꯆꯦꯡ ꯈꯤꯇ ꯄꯨꯕꯤꯈꯤꯒꯦ꯫ ꯑꯁꯤ ꯈꯟꯅ ꯂꯩꯅꯝꯕꯤꯒꯤ ꯃꯃꯥꯗꯣ ꯃꯈꯣꯏꯒꯤ ꯆꯦꯡꯐꯨ ꯑꯗꯨ ꯍꯥꯡꯗꯣꯛꯂꯒ ꯌꯦꯡꯂꯨꯕ ꯃꯇꯝꯗ ꯆꯦꯡ ꯃꯔꯨ ꯑꯃꯠꯇ ꯌꯥꯎꯔꯝꯗꯕ ꯑꯗꯨꯗ, "ꯑꯁ, ꯁꯤꯗꯤ ꯆꯦꯡ ꯃꯔꯨ ꯑꯃꯠꯇ ꯐꯥꯎꯕ ꯌꯥꯎꯗꯦꯅꯦ꯫ ꯀꯥꯟꯅꯗꯦ, ꯃꯧ ꯑꯇꯣꯝꯕꯤ ꯍꯣꯏꯒꯤꯗꯒꯤ ꯍꯦꯛꯇ ꯍꯨꯔꯥꯜꯂꯒꯦ꯫" ꯑꯁꯤ ꯍꯥꯏꯗꯨꯅ ꯂꯩꯅꯝꯕꯤꯒꯤ ꯃꯃꯥꯗꯣ ꯃꯤꯔꯛ ꯅꯥꯔꯛ ꯌꯦꯡꯂꯒ ꯃꯃꯧ ꯑꯇꯣꯝꯕꯤꯒꯤ ꯆꯦꯡꯐꯨꯗꯒꯤ ꯆꯦꯡ ꯀꯣꯠꯀꯦ ꯇꯧꯔꯝꯃꯤ꯫ ꯑꯗꯨꯕꯨ ꯇꯟꯖꯥꯗꯨ ꯆꯥꯅ ꯐꯖꯕꯤꯁꯨ ꯏꯃꯨꯡꯗ ꯆꯪꯂꯛꯄꯒ ꯃꯄꯥ ꯆꯥꯅꯔꯝꯃꯤ꯫ "ꯀꯩꯅꯣ ꯏꯃꯥꯅ ꯇꯧꯔꯤꯕ ꯑꯗꯨꯕꯣ?" ꯂꯩꯅꯝꯕꯤꯒꯤ ꯃꯃꯥꯗꯣ ꯃꯃꯧꯒꯤ ꯈꯣꯟꯖꯦꯜ ꯇꯥꯕꯗ ꯅꯣꯛꯁꯤꯟꯅꯗꯨꯅ, "ꯏꯃꯥ ꯀꯩꯁꯨ ꯇꯧꯗꯦꯗ꯫" "ꯈꯪꯂꯦ ꯌꯥꯔꯦ꯫ ꯏꯃꯥꯅ ꯇꯧꯔꯤꯗꯣ ꯆꯦꯡꯐꯨꯗꯒꯤ ꯆꯦꯡ ꯀꯣꯠꯀꯦꯅ ꯇꯧꯔꯤꯕ ꯅꯠꯇ꯭ꯔꯣ? ꯀꯩ ꯀꯥꯟꯅꯕ ꯍꯅꯨꯊꯪꯗ ꯑꯁꯤꯒꯨꯝꯕ ꯂꯦꯝꯗꯕ ꯊꯕꯛꯁꯦ ꯇꯧꯒꯦ ꯈꯜꯂꯤꯅꯣ?" ꯂꯩꯅꯝꯕꯤꯒꯤ ꯃꯃꯥꯗꯣ ꯃꯈꯥ ꯇꯥꯕ ꯉꯝꯗ, ꯃꯃꯧ ꯑꯗꯨꯅ ꯑꯗꯨꯝꯅ ꯉꯥꯡꯁꯛ ꯇꯧꯔꯛꯄ ꯑꯗꯨꯗ ꯅꯨꯡꯉꯥꯏꯇꯕꯗꯤ ꯐꯥꯎꯔꯝꯃꯤ, ꯑꯗꯨꯕꯨ ꯇꯞꯅ, "ꯅꯆꯜ ꯅꯨꯄꯤꯗꯣ ꯉꯝꯗꯦ ꯍꯥꯏ, ꯑꯗꯨꯒꯤ ꯆꯦꯡ ꯈꯤꯇ ꯄꯨꯕꯤꯒꯦ ꯇꯧꯕꯅꯤ꯫ ꯑꯩꯈꯣꯏꯒꯤ ꯆꯦꯡꯐꯨꯗ ꯆꯦꯡ ꯑꯃꯠꯇ ꯌꯥꯎꯗꯕ, ꯑꯗꯨꯗ ꯅꯣꯏꯒꯤꯗꯒꯤ ꯈꯔ ꯂꯧꯒꯦ ꯇꯧꯕꯅꯤ꯫" "ꯑꯗꯣ ꯉꯁꯥꯏꯅ ꯐꯖꯅ ꯍꯥꯏꯔꯒ ꯂꯣꯏꯔꯦ, ꯍꯨꯔꯥꯟ ꯂꯣꯟꯅ ꯇꯧꯗ꯭ꯔꯁꯨ꯫ ꯏꯆꯜꯒꯤꯕꯨ ꯃꯅꯝꯃ ꯑꯩꯅ ꯍꯦꯟꯅ ꯈꯪꯅ ꯄꯤꯗꯧꯕ ꯂꯩꯔꯕꯁꯤꯗ꯫" ꯑꯁꯤ ꯍꯥꯏꯗꯨꯅ ꯐꯖꯕꯤꯅ ꯆꯦꯡꯗꯣ ꯐꯖꯅ ꯑꯣꯜꯂꯒ ꯃꯅꯦꯝꯗ ꯁꯤꯟꯅꯔꯛꯂꯝꯃꯤ꯫ ꯂꯩꯅꯝꯕꯤꯒꯤ ꯃꯃꯥꯗꯣ ꯃꯃꯧꯅ ꯑꯗꯨꯝꯅ ꯐꯥꯗꯣꯔꯛꯄ ꯑꯗꯨꯗꯗꯤ ꯏꯀꯥꯏꯕꯗꯤ ꯄꯣꯛꯂꯝꯃꯤ꯫ ꯑꯗꯨꯕꯨ ꯀꯩꯁꯨ ꯍꯥꯏꯗ ꯇꯍꯥ ꯇꯍꯥ ꯃꯆꯥꯅꯨꯄꯤꯒꯤ ꯃꯌꯨꯝ ꯇꯝꯅ ꯂꯥꯛꯂꯝꯃꯤ꯫ ꯑꯁꯣꯝꯗ ꯂꯩꯅꯝꯕꯤꯁꯨ ꯃꯥꯅ ꯉꯝꯗꯗꯨꯅ ꯂꯩꯕ ꯃꯇꯝꯗ ꯃꯅꯦꯝ ꯑꯃꯗꯤ ꯃꯆꯟꯅ ꯃꯥꯒꯤꯗꯃꯛꯇ ꯋꯥꯅ ꯀꯣꯏꯆꯦꯟ ꯆꯦꯟꯗꯨꯅ ꯍꯣꯠꯅꯖꯕ ꯑꯗꯨꯗ ꯃꯥꯅ ꯈꯜꯂꯨꯕ ꯑꯗꯨꯒ ꯌꯥꯝꯅ ꯈꯦꯠꯅꯕ ꯑꯗꯨꯅ ꯃꯥ ꯌꯥꯝꯅ ꯅꯤꯡꯉꯝꯂꯛꯇ꯭ꯔꯦ꯫ ꯑꯗꯨꯅ ꯂꯩꯔꯤꯉꯩ ꯇꯟꯖꯥ ꯑꯗꯨꯗ ꯃꯃꯥ ꯏꯕꯦꯝꯃ ꯂꯥꯛꯂꯒ ꯃꯅꯝꯃ ꯑꯇꯣꯝꯕꯤꯒꯤ ꯄꯨꯛꯆꯦꯜ ꯑꯗꯨꯒꯤ ꯄꯥꯎ ꯇꯝꯂꯛꯄ ꯑꯗꯨꯗ ꯃꯍꯥꯛꯇꯣ ꯍꯤꯛꯅ ꯍꯤꯛꯅ ꯀꯞꯊꯣꯔꯛꯂꯝꯃꯤ꯫ "ꯏꯕꯦꯝꯃ, ꯀꯩꯗꯧꯔꯒꯦ ꯅꯪꯕꯣ? ꯁꯦ, ꯅꯁꯥꯗꯣ ꯅꯨꯡꯉꯥꯏꯇ꯭ꯔꯕꯁꯨ ꯏꯃꯥꯗ ꯍꯥꯏꯌꯨꯁꯦ꯫ ꯀꯞꯂꯒꯅ ꯍꯦꯟꯅ ꯅꯁꯥꯗꯣ ꯅꯨꯡꯉꯥꯏꯔꯣꯏꯅꯦ ꯅꯪꯕꯣ꯫" "ꯏꯃꯥ, ꯑꯩꯅ ꯈꯜꯂꯝꯕ ꯑꯁꯤꯒ ꯂꯣꯏꯅ ꯇꯥꯏꯑꯣꯟꯅꯔꯛꯄ ꯑꯁꯤꯅ ꯑꯩꯒꯤ ꯋꯥꯈꯜꯁꯦ ꯌꯥꯝꯅ ꯂꯥꯜꯂꯝꯂꯦ ꯍꯥꯏꯕꯁꯦ ꯑꯩ ꯉꯁꯤꯗ ꯈꯪꯂꯦ, ꯏꯃꯥ꯫ ꯑꯩ ꯌꯥꯝ ꯂꯥꯜꯂꯦ, ꯏꯃꯥ꯫" "ꯏꯕꯦꯝꯃ, ꯇꯣꯛꯂꯣꯁꯦ꯫ ꯄꯨꯝꯅꯃꯛ ꯏꯃꯥꯅ ꯊꯣꯛꯍꯟꯕꯅꯤ꯫ ꯇꯣꯛꯂꯣꯁꯦ, ꯏꯕꯦꯝꯃ꯫" ꯑꯁꯤ ꯍꯥꯏꯗꯨꯅ ꯂꯩꯅꯝꯕꯤꯒꯤ ꯃꯃꯥꯗꯣ ꯃꯆꯥꯅꯨꯄꯤꯅ ꯀꯞꯂꯤꯕ ꯑꯗꯨ ꯊꯦꯝꯖꯤꯟꯕꯤꯔꯝꯃꯤ꯫ ꯃꯇꯝꯗꯨꯗ ꯁꯤꯖꯁꯨ ꯆꯪꯂꯛꯂꯝꯃꯤ꯫ ꯃꯇꯝꯗꯨꯗ ꯂꯩꯅꯝꯕꯤꯒꯤ ꯃꯃꯥꯗꯣ ꯁꯤꯖꯗ ꯑꯣꯟꯁꯤꯜꯂꯒ, "ꯏꯅꯝꯃ, ꯅꯃꯧꯁꯦ ꯑꯩꯅ ꯍꯧꯅ ꯂꯣꯟꯆꯠ ꯑꯃꯠꯇ ꯇꯝꯍꯧꯗ꯭ꯔꯦ꯫ ꯑꯗꯨꯅ ꯏꯆꯥꯅ ꯈꯪꯗ ꯍꯩꯇ ꯌꯥꯎꯔꯕꯁꯨ, ꯏꯅꯝꯃꯅ ꯏꯆꯥꯕꯨ ꯅꯆꯥ ꯅꯤꯉꯣꯟꯃꯛꯅ ꯁꯣꯏꯕꯅꯤ ꯈꯟꯅ ꯉꯥꯛꯄꯤꯌꯨꯀꯣ ꯏꯅꯝꯃ꯫ ꯍꯣꯏꯁꯦ, ꯍꯣꯏꯁꯦ, ꯑꯁꯣꯏ ꯑꯔꯥꯟ ꯉꯥꯛꯅꯔꯒ ꯅꯨꯡꯉꯥꯏꯅ ꯂꯩꯃꯤꯟꯅꯔꯒ ꯂꯣꯏꯔꯦꯗꯅ꯫" ꯑꯁꯤ ꯍꯥꯏꯗꯨꯅ ꯃꯌꯥꯝꯗꯣ ꯑꯁꯣꯏ ꯑꯔꯥꯟ ꯉꯥꯛꯅꯗꯨꯅ ꯅꯨꯡꯉꯥꯏꯅ ꯂꯩꯈꯤꯔꯝꯃꯤ꯫